ꯁꯨꯃꯥꯏꯅ ꯇꯧꯗꯅ ꯃꯁꯤꯅꯦꯕ ꯑꯩꯈꯣꯏꯒꯤ ꯇꯦꯛ ꯏꯟꯇꯨ ꯀꯟꯐꯤꯗꯦꯟꯁ ꯍꯥꯏꯗꯤ ꯀꯩꯅꯣꯗ ꯂꯩꯕꯥꯛꯀꯤ ꯑꯔꯨꯕ ꯋꯥꯐꯝ ꯂꯥꯛꯄ ꯃꯇꯝꯗ ꯑꯣꯄꯣꯖꯤꯁꯟ ꯔꯨꯂꯤꯡ ꯈꯥꯏꯗꯅ ꯉꯁꯥꯏ ꯄꯨꯟꯁꯤꯟꯅꯕꯁꯦ, ꯁꯨꯃꯥꯏꯅ ꯇꯧꯗꯅ ꯑꯩꯈꯣꯏꯒꯤ ꯃꯅꯤꯄꯨꯔꯁꯦ ꯀꯥꯏꯕ ꯌꯥꯕꯒꯤ ꯄꯣꯠ ꯂꯥꯛꯄ ꯃꯇꯝꯁꯤꯗꯗꯤ ꯄꯨꯟꯁꯤꯟꯅꯕꯤꯌꯨ ꯍꯥꯏꯕꯅꯤꯗ꯫ ꯑꯗꯨ ꯀꯪꯒ꯭ꯔꯦꯁꯁꯨ ꯈꯪꯉꯦ ꯍꯥꯏꯕ꯫ ꯑꯩꯈꯣꯏꯅ ꯍꯥꯏꯖꯕꯗꯤ ꯄ꯭ꯔꯖꯥ ꯑꯩꯈꯣꯏ ꯃꯌꯥꯝꯁꯦ ꯄꯨꯟꯅ ꯈꯪꯃꯤꯟꯅꯔꯒ, ꯍꯥꯏꯗꯤꯀꯣ, ꯑꯗꯨꯅ ꯈꯪꯉꯦ, ꯑꯗꯥꯅ ꯈꯪꯉꯦ ꯍꯥꯏꯕ ꯅꯠꯇꯕ, ꯃꯦꯁꯦꯖ ꯑꯃꯗꯤ ꯄꯤꯔꯦ꯫ ꯃꯦꯁꯦꯖ ꯑꯃꯗꯤ ꯄꯤꯔꯦ꯫ ꯄꯤꯔꯕꯅꯤꯅ ꯀꯪꯒ꯭ꯔꯦꯁꯅ ꯆꯨꯝꯅ ꯈꯪꯉꯝꯕꯁꯨ ꯌꯥꯏ꯫ ꯑꯣꯅꯔꯦꯕꯜ ꯆꯤꯐ ꯃꯤꯅꯤꯁꯇꯔ, ꯀꯪꯒ꯭ꯔꯦꯁꯀꯤꯗꯤ ꯈꯪꯉꯛꯇꯅ ꯑꯗꯨ ꯀꯩꯅꯣ ꯍꯥꯏꯗꯨꯗꯤ ꯃꯤ ꯁꯦꯀ꯭ꯔꯦꯠ ꯁꯦꯁꯟ ꯇꯧꯁꯦ ꯍꯥꯏꯔꯤꯁꯤꯗꯤ꯫ ꯑꯁꯤ ꯌꯧꯅꯗꯤ ꯍꯥꯏꯒꯨꯝꯁꯦ ꯐꯠꯇꯕ ꯂꯩꯌꯦꯕ꯫ ꯑꯃꯗꯤ ꯀꯩꯅꯣꯗ ꯃꯤ ꯐꯠꯇꯕ ꯍꯥꯏꯗꯤ, ꯃꯤ ꯐꯠꯇꯕ ꯂꯩꯀꯣ, ꯀꯩꯅꯣꯗ, ꯀꯩꯅꯣ ꯐꯂꯥꯡ ꯅꯞꯄꯒ ꯇꯥꯔꯤꯀꯣ ꯍꯥꯏꯗꯨꯅꯦꯕ꯫ ꯀꯣꯡꯒ꯭ꯔꯦꯁꯅ ꯁꯦꯀ꯭ꯔꯦꯠ ꯁꯦꯁꯟ ꯑꯃ ꯐꯝꯁꯦ ꯍꯥꯏꯔꯤꯁꯦ, ꯄꯣꯠ ꯈꯔ ꯈꯪꯕꯗꯤ ꯍꯥꯏꯔꯛꯏꯅꯦꯕ꯫ ꯑꯣꯀꯦ, ꯑꯣꯀꯦ꯫ ꯑꯣꯛꯄꯤꯌꯨ ꯍꯥꯏꯕꯅꯤꯗ꯫ ꯑꯣꯀꯦ, ꯑꯣꯖꯥ꯫ ꯑꯣꯀꯦ, then I'm ꯑꯩꯁꯦ ꯃꯣꯏ ꯑꯔꯣꯏꯕ ꯅꯨꯃꯤꯠ ꯑꯣꯏꯔꯝꯒꯗꯕ ꯃꯥꯜꯂꯦ꯫ ꯍꯣꯏ, ꯍꯧꯖꯤꯛ ꯍꯥꯏꯔꯤꯕ ꯄꯣꯠꯇꯨ ꯐꯖꯩ, ꯆꯨꯝꯃꯦ꯫ ꯗꯤꯕꯦꯠ ꯍꯥꯏꯕꯁꯤ ꯑꯩꯈꯣꯏ ꯑꯦꯁꯦꯝꯕ꯭ꯂꯤꯒꯤ ꯐ꯭ꯂꯣꯔꯗ ꯇꯧꯅꯒꯗꯕꯅꯤ꯫ ꯑꯦꯁꯦꯝꯕ꯭ꯂꯤ ꯂꯩꯔꯤꯉꯩꯗ ꯉꯁꯥꯏꯒꯤ ꯑꯩꯈꯣꯏꯒꯤ ꯄꯦꯟꯗꯗꯅ, ꯑꯗꯒꯤ ꯑꯩꯈꯣꯏ ꯃꯅꯨꯡꯗ ꯋꯥꯁꯦ ꯍꯥꯏꯅꯔꯛꯄ ꯌꯥꯗꯕꯗꯒꯤ ꯃꯣꯏ ꯃꯄꯥꯟ ꯊꯣꯛꯂꯒ ꯃꯣꯏ ꯍꯥꯏꯕ ꯑꯣꯏꯔꯝꯕꯁꯨ ꯌꯥꯏ꯫ ꯑꯗꯨꯃꯥꯏꯅ ꯑꯗꯨꯅꯦꯅꯁꯨ ꯈꯜꯂꯤ꯫ ꯑꯗꯨꯕꯨ ꯑꯣꯅꯔꯦꯕꯜ ꯆꯤꯐ ꯃꯤꯅꯤꯁꯇꯔꯅꯁꯨ ꯏꯟꯚꯥꯏꯠ ꯇꯧꯕꯗꯣ ꯌꯥꯝꯗꯤ ꯐꯖꯩ, ꯑꯗꯣ ꯇꯧꯕꯇꯕꯨ ꯍꯧꯖꯤꯛ ꯃꯇꯝ ꯂꯩꯈꯤꯗ꯭ꯔꯥ ꯍꯥꯏꯕꯒꯤ ꯄꯣꯠꯁꯦ ꯃꯁꯤꯃꯗꯤ ꯈꯔ ꯂꯨꯔꯦ꯫ ꯑꯗꯩ ꯑꯇꯣꯞꯄ ꯑꯃꯅ ꯑꯣꯄꯣꯖꯤꯁꯟꯒꯤꯗꯒꯤꯁꯨ ꯉꯁꯥꯏꯒꯤ ꯃꯥꯒꯤ ꯊꯥꯡꯒꯠꯈꯤꯕ ꯃꯣꯁꯟꯁꯤ ꯄꯨꯊꯣꯛꯄꯤꯗꯦ ꯍꯥꯏꯕꯒꯤ ꯄꯣꯠ ꯑꯃ ꯂꯩꯔꯤ꯫ ꯑꯗꯨꯒꯤꯗꯤ ꯃꯣꯏ ꯔꯨꯜ ꯃꯥꯏ ꯂꯩꯖꯔꯝꯒꯅꯤꯀꯣ, ꯔꯨꯜꯗꯨꯒꯤ ꯃꯇꯨꯡ ꯏꯟꯅ ꯃꯥꯏꯅ ꯇꯧꯖꯔꯛꯀꯅꯤ꯫ ꯑꯗꯨꯕꯨ ꯌꯥꯝ ꯂꯨꯕꯗꯤ ꯉꯁꯥꯏꯒꯤ ꯑꯩꯈꯣꯏꯒꯤ ꯀꯣ, ꯏꯆꯟ ꯍꯥꯏꯒꯗ꯭ꯔꯥ, ꯀꯩꯅꯣ ꯍꯥꯏꯒꯗ꯭ꯔꯥ, ꯁꯤꯅ ꯍꯥꯏꯕꯤꯔꯤꯕ ꯄꯣꯠꯁꯤꯗꯤ ꯌꯥꯝ ꯃꯔꯨ ꯑꯣꯏꯕ ꯈꯔ ꯂꯩꯔꯤ꯫ ꯑꯩꯈꯣꯏꯒꯤ ꯃꯣꯏꯅ ꯑꯦꯁꯦꯝꯕ꯭ꯂꯤꯒꯤꯅ ꯑꯦꯁꯦꯝꯕ꯭ꯂꯤ ꯑꯣꯏꯈ꯭ꯔꯒ ꯍꯧꯖꯤꯛꯀꯤ ꯈꯟꯅꯔꯤꯕ ꯈꯣꯠꯅꯔꯤꯕꯁꯦ ꯑꯩꯈꯣꯏꯒꯤ ꯄ꯭ꯔꯖꯥꯒꯤ ꯀꯔꯤ ꯌꯥꯎꯔꯤꯒꯦ ꯍꯥꯏꯕꯁꯦ, ꯃꯁꯤꯅꯦꯕ ꯌꯥꯝ ꯂꯨꯔꯤꯁꯦ꯫ ꯍꯧꯖꯤꯛ ꯑꯩꯈꯣꯏ ꯆꯠꯄ ꯌꯥꯗꯦ ꯍꯥꯏꯕꯁꯤ ꯏꯈꯪ ꯈꯪꯅꯔꯕꯅꯤꯀꯣ꯫ ꯄ꯭ꯂꯦꯟ ꯅꯠꯇꯅ ꯆꯠꯄ ꯌꯥꯗ꯭ꯔꯦ, ꯍꯦꯂꯤꯀꯣꯞꯇꯔ ꯄꯥꯏ, ꯑꯗꯨꯁꯨ ꯅꯣꯡ ꯆꯨꯔꯒꯗꯤ ꯌꯥꯗꯦ꯫ ꯑꯗꯨꯅ ꯍꯧꯖꯤꯛꯁꯦ ꯑꯩꯈꯣꯏꯗ ꯌꯥꯝ ꯆꯥꯎꯕ ꯄ꯭ꯔꯣꯕ꯭ꯂꯦꯝ ꯑꯃ ꯂꯩ꯫ ꯑꯗꯨꯅ ꯉꯁꯥꯏꯒꯤ ꯑꯩꯈꯣꯏꯒꯤ ꯄ꯭ꯔꯖꯥ ꯃꯌꯥꯝꯅ, ꯄ꯭ꯔꯖꯥꯒꯤ ꯁꯦꯛꯁꯟ, ꯑꯩꯈꯣꯏ ꯏꯁꯥ ꯌꯥꯎꯅ ꯗꯤꯃꯥꯟ ꯇꯧꯕꯁꯤ, ꯍꯧꯖꯤꯛꯀꯤꯁꯤ ꯅꯠꯇ꯭ꯔꯒꯗꯤ, ꯄ꯭ꯂꯦꯟ ꯅꯠꯇ꯭ꯔꯒꯗꯤ ꯃꯄꯥꯟ ꯊꯣꯛꯄ ꯌꯥꯗꯕꯒꯤ ꯐꯤꯕꯝ ꯑꯃ ꯂꯩꯕꯅꯤꯅ, ꯄ꯭ꯂꯦꯟꯒꯤ ꯚꯔꯥꯁꯦ ꯀꯦꯇꯥꯒꯣꯔꯤ ꯈꯔꯗ ꯍꯟꯊꯕꯤꯌꯨ ꯍꯥꯏꯕꯁꯤ ꯑꯩꯈꯣꯏ ꯌꯥꯝ ꯀꯟꯅ ꯗꯤꯃꯥꯟ ꯇꯧꯋꯤ꯫ ꯃꯁꯤꯒꯨꯝꯕ ꯄ꯭ꯔꯖꯥꯗ ꯍꯦꯛ ꯍꯛꯊꯦꯡꯅꯅ ꯀꯥꯟꯅꯒꯗꯕ ꯄꯣꯠꯁꯤ ꯍꯟꯗꯛꯀꯤ ꯑꯦꯁꯦꯝꯕ꯭ꯂꯤꯗ ꯑꯩꯗꯤ ꯃꯗꯨ ꯃꯄꯨ ꯄꯨꯊꯣꯛꯀꯗꯕ꯭ꯔꯥ ꯍꯥꯏꯅ ꯈꯜꯂꯦ꯫ ꯃꯗꯨ ꯄꯨꯊꯣꯛꯐꯝ ꯊꯣꯛꯏ꯫ ꯑꯇꯣꯞꯄ ꯑꯃꯅ, ꯂꯥꯟ ꯃꯔꯛꯁꯤꯗ ꯑꯩꯈꯣꯏꯒꯤ PDSꯀꯤ ꯍꯥꯏꯇꯥꯔꯦꯀꯣ, ꯆꯦꯡ ꯐꯪꯗꯕꯒꯤ ꯖꯒꯥ ꯈꯔꯗ MLA ꯌꯥꯎꯅ ꯉꯁꯥꯏꯒꯤ ꯑꯩꯈꯣꯏꯒꯤ ꯀꯩꯅꯣ ꯆꯠꯈꯤꯕꯀꯣ, ꯑꯩꯈꯣꯏꯒꯤ ꯄ꯭ꯔꯣꯇꯦꯁ ꯇꯧꯈꯤꯕ ꯇꯥꯏ꯫ ꯃꯁꯤꯒꯨꯝꯕ, ꯍꯥꯏꯗꯤ ꯉꯁꯥꯏꯒꯤ ꯍꯧꯖꯤꯛꯀꯤ ꯂꯥꯟ ꯃꯔꯛꯅꯤꯅ ꯑꯩꯈꯣꯏ ꯄ꯭ꯔꯖꯥꯁꯤ ꯍꯤꯡꯕ ꯑꯃꯗꯤ ꯆꯪꯉꯦꯕ꯫ ꯁꯤꯒꯨꯝꯕ ꯌꯥꯝꯅ ꯑꯩꯈꯣꯏꯗ ꯍꯦꯛ ꯍꯛꯊꯦꯡꯅꯕ ꯄꯣꯠꯇ ꯍꯦꯛ ꯐꯪꯗꯕ꯫ ꯑꯗꯒꯤ ꯅꯍꯥꯟꯃꯛ ꯌꯥꯝ ꯅꯨꯡꯉꯥꯏꯇꯕ ꯑꯃꯅꯀꯣ, ꯀ꯭ꯋꯥꯛꯇꯥꯗ ꯁꯥꯕ ꯔꯤꯂꯤꯐ ꯀꯦꯝ ꯍꯥꯏꯒꯗ꯭ꯔꯥ, ꯉꯁꯥꯏꯒꯤ ꯄ꯭ꯔꯤ ꯐꯦꯕ꯭ꯔꯤꯀꯦꯇꯦꯗꯇ ꯏꯁꯤꯡ ꯊꯨꯝꯖꯤꯜꯂꯦ ꯍꯥꯏꯕꯒꯤ ꯄꯣꯠ ꯑꯃꯀꯣ, ꯃꯁꯤ ꯏꯈꯟ ꯈꯟꯅꯕꯤꯗꯕ꯫ ꯑꯗꯣ ꯍꯧꯖꯤꯛ ꯃꯤꯁꯤꯡꯗꯣ ꯀꯃꯥꯏꯅ ꯂꯩꯔꯝꯒꯅꯤ? ꯉꯁꯥꯏ ꯌꯥꯝ ꯑꯋꯥꯕ ꯃꯁꯛꯅꯦꯕ꯫ ꯑꯗꯒꯤ ꯑꯃꯨꯛ ꯅꯍꯥꯟ ꯑꯩꯈꯣꯏ ꯑꯁꯥꯝ ꯔꯥꯏꯐꯜꯒꯤ ꯀꯩꯅꯣ ꯑꯅꯤ, ꯕꯇꯥꯂꯤꯌꯟ ꯑꯅꯤ ꯂꯧꯊꯣꯛꯈ꯭ꯔꯦ꯫ ꯕꯇꯥꯂꯤꯌꯟ ꯑꯅꯤ ꯂꯧꯊꯣꯛꯈꯤꯕꯗꯒꯤꯁꯨ ꯃꯥꯜꯂꯤ, ꯉꯔꯥꯡ ꯅꯍꯥꯟ ꯑꯥꯔꯃꯤꯒ BSFꯀꯅ ꯆꯨꯔꯆꯥꯟꯄꯨꯔ ꯔꯣꯝꯗ ꯀꯨꯀꯤꯒꯤ ꯕꯪꯀꯔ ꯊꯨꯒꯥꯏ ꯍꯥꯏꯕꯁꯦ, ꯁꯤꯒꯨꯝꯕ ꯄꯣꯠꯁꯦ ꯑꯩꯈꯣꯏꯅ ꯈꯔ ꯍꯟꯖꯟꯅ ꯀꯣ, ꯈꯔ ꯃꯄꯨꯡ ꯐꯥꯍꯟꯕ ꯑꯃ ꯆꯪꯉꯦꯕ꯫ ꯍꯥꯏꯗꯤ ꯉꯁꯥꯏꯒꯤ ꯍꯧꯖꯤꯛꯀꯤꯀꯣ, ꯍꯣꯏ, ꯃꯣꯏꯅ ꯄ꯭ꯔꯥꯏꯝ ꯃꯤꯅꯤꯁꯇꯔ ꯎꯅꯁꯦꯅ ꯍꯥꯏꯕꯗꯨꯁꯨ ꯎꯅꯖꯁꯅꯨ, ꯃꯣꯏꯒꯤꯀꯣ ꯇꯣꯉꯥꯟꯕ ꯋꯦ ꯑꯃ ꯄꯨꯊꯣꯛꯁꯅꯨ꯫ ꯑꯗꯩ ꯒꯣꯔꯃꯦꯟꯅ ꯎꯅꯗꯅꯕ ꯁꯤꯜꯂꯤꯕ꯭ꯔꯥ, ꯅꯠꯇ꯭ꯔꯒꯅ ꯃꯣꯏ ꯎꯅꯒꯦ ꯌꯥꯗꯕꯗꯒꯤ ꯃꯣꯏ ꯌꯥꯔꯣꯏꯅ ꯈꯜꯂꯤꯕ꯭ꯔꯥ, ꯑꯗꯨꯅ ꯃꯣꯏꯒꯤ ꯇꯣꯉꯥꯟꯕ ꯑꯃ ꯑꯣꯏꯖꯁꯅꯨ꯫ ꯑꯗꯨꯒ ꯉꯁꯥꯏꯒꯤ ꯄ꯭ꯔꯥꯏꯝ ꯃꯤꯅꯤꯁꯇꯔ ꯌꯥꯎꯗ꯭ꯔꯒꯗꯤ ꯑꯩꯈꯣꯏꯁꯦ ꯌꯥꯔꯔꯣꯏꯗꯕ꯭ꯔꯥ? ꯍꯣꯝ ꯃꯤꯅꯤꯁꯇꯔ ꯌꯥꯎꯗ꯭ꯔꯒꯗꯤ ꯑꯩꯈꯣꯏꯁꯤ ꯌꯥꯔꯔꯣꯏꯗ꯭ꯔꯕ? ꯃꯣꯏꯅ ꯄꯉꯥꯡꯗ ꯉꯥꯡꯉꯤꯀꯣ, ꯁꯨꯃꯥꯏꯅ ꯇꯧꯗꯅ ꯑꯩꯈꯣꯏꯒꯤ ꯐ꯭ꯂꯣꯔ ꯑꯣꯐ the ꯍꯥꯎꯁꯇꯁꯨ ꯑꯩꯉꯣꯟꯗꯒꯤ ꯀꯩꯅꯣ ꯂꯧꯊꯣꯛꯈ꯭ꯔꯦꯅ꯫ ꯑꯗꯨꯃꯛꯁꯨ ꯁꯦꯡꯅ ꯍꯥꯏꯇꯥꯔꯗꯤ ꯑꯗꯨꯁꯨ ꯌꯥꯝ ꯂꯨꯕ ꯄꯣꯠ ꯑꯃꯅꯤ꯫ ꯉꯁꯥꯏꯒꯤ ꯑꯦꯁꯦꯝꯕ꯭ꯂꯤꯒꯤ ꯐ꯭ꯂꯣꯔꯗ ꯑꯗꯨꯃꯥꯏꯅ ꯍꯥꯏꯈꯤꯕ ꯍꯥꯏꯕꯁꯤ ꯑꯩꯈꯣꯏꯒꯤ ꯑꯥꯏꯟꯒꯤ ꯃꯇꯨꯡ ꯏꯟꯅ ꯀꯔꯤ ꯂꯥꯛꯀꯗꯒꯦ ꯍꯥꯏꯕ ꯄꯣꯠꯁꯨ ꯂꯩꯔꯤ꯫ ꯑꯗꯩ ꯑꯇꯣꯞꯄ ꯑꯃꯅ ꯅꯍꯥꯟ ꯌꯥꯝ ꯍꯥꯏꯈꯤꯕ, ꯑꯩꯈꯣꯏꯗꯁꯨ ꯈꯤꯇꯪ ꯉꯛꯄ ꯋꯥꯐꯝ ꯑꯃ ꯂꯩ꯫ ꯁꯨꯁꯤ ꯐꯦꯕ꯭ꯔꯨꯋꯥꯔꯤꯒꯤ ꯑꯣꯏꯔ ꯃꯥꯜꯂꯦꯀꯣ, 29, ꯀꯩꯅꯣ, ꯑꯗꯨꯗꯒꯤ ꯁꯥꯡꯗꯣꯛꯇ꯭ꯔꯦꯕ ꯀꯩꯅꯣꯝ ꯍꯥꯏꯌꯦꯕ꯫ ꯁꯥꯡꯗꯣꯛꯇ꯭ꯔꯒꯗꯤ ꯆꯠꯅꯕ ꯌꯥꯔꯤꯕ꯭ꯔꯥꯕ? ꯑꯗꯨꯒꯨꯝꯕ ꯈꯤꯇꯪꯀꯣ, ꯄ꯭ꯔꯖꯥꯗ ꯈꯤꯇꯪ ꯍꯦꯟꯅ ꯃꯌꯦꯛ ꯁꯦꯡꯍꯟꯕ ꯑꯃ ꯆꯪꯉꯦꯕ꯫ ꯑꯗꯨ ꯑꯣꯏꯇꯥꯔꯒꯗꯤ ꯑꯣꯅꯔꯦꯕꯜ ꯆꯤꯐ ꯃꯤꯅꯤꯁꯇꯔꯅ ꯍꯥꯏꯔꯤꯕꯁꯤ ꯑꯩꯈꯣꯏꯒꯤ ꯃꯅꯤꯄꯨꯔ ꯄ꯭ꯔꯖꯥꯁꯤꯡꯁꯤ ꯁꯦꯟꯇꯔꯅ ꯇꯣꯉꯥꯟꯕ ꯃꯤꯠꯌꯦꯡ ꯑꯃ ꯌꯦꯡꯉꯦ, ꯑꯥꯏꯟꯗ ꯂꯩꯇꯕ, ꯍꯥꯏꯗꯤ ꯆꯠꯅꯗꯕ, ꯑꯦꯛꯁꯇꯦꯟ ꯇꯧꯗ꯭ꯔꯒꯗꯤ ꯃꯗꯨ ꯆꯠꯅꯗ꯭ꯔꯦꯅ ꯂꯧꯅꯦꯕ꯫ ꯑꯦꯛꯁꯇꯦꯟ ꯇꯧꯗ꯭ꯔꯕ ꯄꯣꯠ ꯑꯃ ꯁꯨꯝ ꯆꯠꯅꯍꯜꯂꯦ ꯍꯥꯏꯇꯥꯔꯒꯗꯤ ꯃꯅꯤꯄꯨꯔꯁꯤꯗ ꯁꯦꯟꯇꯔꯅ ꯑꯩꯈꯣꯏꯗ ꯁꯨꯞꯅꯝ ꯁꯥꯁꯟ ꯑꯃ ꯇꯧꯔꯕ꯭ꯔꯥ ꯍꯥꯏꯕꯒꯤ ꯃꯃꯤꯁꯦ ꯑꯣꯅꯔꯦꯕꯜ ꯆꯤꯐ ꯃꯤꯅꯤꯁꯇꯔꯅ ꯄ꯭ꯔꯖꯥꯗ ꯐꯣꯡꯗꯣꯛꯄ꯭ꯔꯥ? ꯃꯗꯨꯗ ꯑꯩꯈꯣꯏ ꯑꯣꯄꯣꯖꯤꯁꯟꯁꯤꯡꯅ ꯀꯔꯤ ꯀꯔꯤ ꯍꯥꯏꯔꯦ? ꯑꯗꯨ ꯑꯣꯏꯇꯥꯔꯒꯗꯤ ꯑꯩꯈꯣꯏꯅ ꯌꯥꯝ ꯂꯨꯕ ꯄꯣꯠꯅꯦꯕ ꯁꯦ꯫ ꯑꯣꯅꯔꯦꯕꯜ ꯂꯤꯗꯔ ꯑꯣꯐ the ꯍꯥꯎꯁꯅ ꯃꯗꯨ ꯀꯩꯅꯣꯗ ꯊꯝꯃꯛꯄ ꯍꯥꯏꯕꯁꯤꯀꯣ, ꯉꯁꯥꯏꯒꯤ ꯃꯔꯩ ꯅꯠꯇꯕꯗꯀꯣ, ꯀꯩꯅꯣꯗꯤ ꯑꯗꯨ ꯇꯧꯋꯤ, ꯑꯗꯥ ꯇꯧꯋꯤ, ꯑꯣꯏꯗꯕ ꯉꯥꯡꯉꯤ, ꯉꯥꯡꯗꯦ ꯍꯥꯏꯕ ꯋꯥꯁꯤ ꯅꯠꯇꯕ, ꯀꯩꯅꯣꯅ, ꯂꯤꯗꯔ ꯑꯣꯐ the ꯍꯥꯎꯁꯅ ꯁꯨ ꯁꯥꯡꯗꯣꯛꯇ꯭ꯔꯦ, ꯑꯗꯨꯕꯨ ꯁꯨ ꯆꯠꯅꯔꯤ ꯍꯥꯏꯕ ꯇꯥꯔꯒꯗꯤ, ꯔꯨꯜ ꯑꯣꯐ ꯂꯣꯒꯤ ꯋꯥꯡꯃꯗ ꯂꯩꯕ ꯄꯣꯠ ꯑꯃ ꯑꯣꯏꯔꯛꯑꯦꯕ꯫ ꯃꯁꯤꯒꯤ ꯄꯣꯠꯁꯤ ꯀꯣ, ꯐ꯭ꯂꯣꯔ ꯑꯣꯐ the ꯍꯥꯎꯁꯁꯤ ꯐꯣꯡꯗꯣꯔꯛꯑꯕꯅꯤꯅ, ꯑꯩꯈꯣꯏ ꯄ꯭ꯔꯖꯥꯁꯤꯡꯁꯤꯗ ꯄꯤꯅꯤꯡꯉꯤꯕ ꯃꯦꯁꯦꯖꯁꯤ ꯀꯔꯤꯅꯣ, ꯄ꯭ꯔꯖꯥꯁꯤꯡ ꯀꯔꯤ ꯇꯧ ꯍꯥꯏꯕꯅꯣ ꯍꯥꯏꯕꯁꯦ, ꯃꯁꯤ ꯌꯥꯝ ꯂꯨꯕ ꯑꯃ ꯂꯥꯛꯑꯦꯕ꯫ ꯑꯁꯥꯝ ꯔꯥꯏꯐꯜꯅ ꯂꯥꯟ ꯍꯧꯔꯤꯕ ꯀꯨꯀꯤꯗ ꯃꯤꯆꯪ ꯆꯪꯉꯤ ꯍꯥꯏꯕꯗꯧꯅ, ꯉꯁꯥꯏꯒꯤꯀꯣ, ꯁꯦꯟꯇꯔꯅ ꯉꯁꯥꯏꯒꯤ ꯑꯩꯈꯣꯏꯒꯤ ꯀꯨꯀꯤꯗ ꯃꯤꯆꯪ ꯆꯪꯉꯦ ꯍꯥꯏꯅ ꯍꯥꯏꯅꯤꯡꯉꯤꯕ꯭ꯔꯥ? ꯃꯁꯤ ꯇꯁꯦꯡꯅ ꯍꯥꯏꯇꯥꯔꯒꯗꯤ ꯍꯌꯦꯡ ꯐꯥꯎꯕꯒꯤ ꯃꯅꯨꯡꯗ ꯃꯁꯤ ꯀ꯭ꯂꯥꯔꯤꯐꯤꯀꯦꯁꯟ ꯑꯃ ꯄꯤꯍꯧꯗ꯭ꯔꯒꯗꯤ, ꯑꯩꯗꯤ ꯃꯗꯨ ꯈꯔ ꯂꯣꯒꯤ ꯃꯇꯨꯡ ꯏꯟꯅ ꯃꯗꯨ ꯑꯀꯥꯏꯕ ꯂꯥꯛꯀꯗ꯭ꯔꯥ ꯍꯥꯏꯅ ꯈꯜꯂꯤ꯫ ꯃꯔꯝꯗꯤ ꯀꯩꯒꯤꯅꯣꯗ ꯃꯗꯨ ꯄ꯭ꯔꯣꯁꯤꯗꯤꯡꯁꯦ ꯃꯣꯏꯗꯤ ꯔꯦꯀꯣꯔꯠ ꯇꯧꯕ ꯃꯥꯜꯂꯤꯀꯣ, ꯇꯧꯋꯦꯕ ꯑꯥꯗ, ꯀꯩꯅꯣꯅ ꯔꯦꯀꯣꯔꯠ ꯇꯧꯒꯗꯣꯏꯅꯤ, ꯋꯥꯍꯩ ꯅꯨꯡꯉꯥꯏꯇꯕꯁꯤꯡꯁꯦ ꯑꯥꯗꯁꯨ ꯄꯥꯔꯂꯥꯃꯦꯟꯇꯁꯨ ꯑꯗꯨꯝ ꯉꯥꯏ, ꯑꯗꯨ ꯂꯧꯊꯣꯛꯄꯤꯌꯨ, ꯑꯗꯥ ꯂꯧꯊꯣꯛꯄꯤꯌꯨ ꯍꯥꯏꯅꯔꯤꯅꯦꯕ꯫ ꯑꯗꯨꯅ ꯔꯦꯀꯣꯔꯠꯇ ꯃꯗꯨꯃꯛ ꯇꯥꯈ꯭ꯔꯒꯗꯤ ꯑꯩꯈꯣꯏꯒꯤ ꯃꯅꯤꯄꯨꯔꯒꯤ ꯍꯤꯁꯇ꯭ꯔꯤꯗ, ꯑꯩꯈꯣꯏꯒꯤꯀꯣ ꯂꯦꯖꯤꯁꯂꯦꯇꯤꯞ ꯑꯦꯁꯦꯝꯕ꯭ꯂꯤꯒꯤ ꯍꯤꯁꯇ꯭ꯔꯤꯗ ꯃꯗꯨ ꯌꯥꯝ ꯐꯖꯗꯕ ꯑꯃ ꯑꯩꯗꯤ ꯂꯩꯒꯗ꯭ꯔꯥ ꯍꯥꯏꯅ ꯈꯜꯂꯤ꯫ ꯃꯁꯤꯃ ꯂꯩꯔꯦ꯫ ꯑꯗꯨꯅ ꯍꯧꯖꯤꯛꯁꯤ ꯑꯩꯈꯣꯏꯅ ꯍꯥꯏꯅꯤꯡꯉꯤꯕꯁꯤ, ꯑꯩꯈꯣꯏ ꯂꯥꯟꯁꯤ ꯂꯣꯏꯁꯤꯟꯗꯕꯗꯤ ꯌꯥꯗꯦ꯫ ꯑꯩꯈꯣꯏ ꯁꯨꯃꯥꯏꯅ ꯀꯨꯏꯅ ꯋꯥꯅ ꯂꯩꯕꯁꯤ ꯁꯨꯡꯌꯥ ꯌꯥꯔꯣꯏ꯫ ꯑꯩꯈꯣꯏꯒꯤ ꯆꯨꯔꯆꯥꯟꯄꯨꯔꯒꯤ ꯌꯨꯝꯁꯨ ꯍꯣꯡꯖꯤꯟꯗꯕ ꯌꯥꯔꯣꯏ, ꯃꯣꯔꯦꯁꯨ ꯍꯣꯡꯖꯤꯟꯗꯕ ꯌꯥꯔꯣꯏ, ꯀꯥꯡꯄꯣꯛꯄꯤꯁꯨ ꯑꯩꯈꯣꯏ ꯆꯪꯗꯕ ꯌꯥꯔꯣꯏ꯫ ꯍꯥꯏꯗꯤ ꯑꯩꯈꯣꯏ ꯇꯥꯟꯊꯣꯔꯛꯏꯕ, ꯃꯤꯇꯩ ꯃꯌꯥꯝ ꯇꯥꯟꯊꯣꯔꯛꯏꯕ ꯄꯣꯠꯁꯦ, ꯃꯁꯤ ꯁꯣꯏꯗꯅ ꯃꯗꯨ ꯆꯪꯐꯝ ꯊꯣꯛꯏ꯫ ꯑꯗꯨꯃꯥꯏꯅ ꯇꯧꯗꯅ ꯇꯝꯄꯥꯛꯇꯒꯤ ꯃꯣꯏ ꯇꯥꯟꯈꯤꯕꯁꯤꯡꯁꯨ ꯅꯣꯡꯃ ꯅꯠꯇ꯭ꯔꯒ ꯅꯣꯡꯃꯗꯤ ꯃꯣꯏ ꯁꯣꯏꯗꯅ ꯍꯜꯂꯛꯐꯝ ꯊꯣꯛꯏ꯫ ꯃꯁꯤ ꯀꯃꯥꯏꯅ ꯀꯔꯤ ꯇꯥꯒꯗꯒꯦ ꯍꯥꯏꯕ ꯄꯣꯠꯁꯤꯅꯦꯕ ꯑꯩꯈꯣꯏꯅ ꯅꯩꯅꯗꯣꯏꯁꯦ꯫ ꯖꯤꯔꯤꯗ ꯄꯤꯁ ꯇꯣꯛ ꯇꯧꯈꯤꯕ ꯑꯁꯤ ꯒꯣꯔꯃꯦꯟꯒꯤ ꯌꯥꯝ ꯆꯥꯎꯕ ꯑꯩꯗꯤ ꯑꯦꯆꯤꯞꯃꯦꯟꯅꯦꯅ ꯈꯜꯂꯤ꯫ ꯃꯗꯨ ꯅꯣꯡꯉꯥꯜꯂꯒ ꯊꯨꯒꯥꯏꯔꯛꯄ, ꯊꯨꯒꯥꯏꯖꯁꯅꯨ꯫ ꯃꯔꯝꯗꯤ ꯀꯩꯒꯤꯅꯣꯗ ꯃꯈꯣꯏꯒꯤꯗꯤ ꯊꯨꯒꯥꯏꯕꯗ ꯅꯠꯇꯅ ꯃꯈꯣꯏꯒꯤꯗꯤ ꯃꯤꯇꯩꯒ ꯋꯥꯔꯤ ꯁꯥꯕ ꯀꯣ, ꯄꯤꯁꯀꯤ ꯃꯇꯥꯡꯗ ꯋꯥꯔꯤ ꯁꯥꯕꯗ ꯃꯣꯏ ꯑꯀꯟꯕ ꯆꯩꯔꯥꯛ ꯄꯤꯒꯅꯤ ꯍꯥꯏꯔꯤꯕꯅꯦꯕ꯫ ꯃꯣꯏꯅ ꯑꯦꯕ꯭ꯔꯣꯒꯦꯠ ꯇꯧꯕ ꯀꯥꯟꯗ ꯈꯛꯇꯅꯤ ꯑꯗꯨꯗ ꯁꯣꯏ ꯇꯧꯔꯨꯕ ꯃꯤꯁꯦ ꯉꯁꯤ ꯀꯨꯀꯤꯒꯤ ꯁꯥꯏꯠꯇꯒꯤ ꯅꯣꯡꯃꯩꯃꯛꯇꯤ ꯀꯥꯞꯇ꯭ꯔꯤ, ꯍꯥꯠꯄꯃꯛꯇꯤ ꯍꯥꯠꯇ꯭ꯔꯤ꯫ ꯁꯤꯒꯤ ꯃꯊꯛꯁꯤꯗ ꯑꯣꯅꯔꯦꯕꯜ ꯆꯤꯐ ꯃꯤꯅꯤꯁꯇꯔ, ꯑꯗꯒꯤ ꯁꯦꯟꯇꯔꯒꯤꯁꯨ ꯈꯔ ꯌꯥꯎꯔꯝꯒꯗꯧ ꯃꯥꯜꯂꯦ, ꯃꯣꯏꯅ ꯌꯥꯝ ꯀꯟꯅ ꯍꯣꯠꯅꯗꯅ, ꯀꯩꯅꯣꯒꯤ ꯑꯩꯈꯣꯏꯒꯤ ꯃꯤꯖꯣꯔꯥꯝꯒꯤ ꯆꯤꯐ ꯃꯤꯅꯤꯁꯇꯔꯁꯤ ꯅꯍꯥꯟ ꯃꯣꯏꯒꯤ ꯃꯦꯗꯤꯌꯦꯇꯔ ꯑꯣꯏꯕꯗꯣ ꯌꯥꯔꯦꯅ ꯍꯥꯏꯔꯦꯀꯣ꯫ ꯍꯣꯏ, ꯃꯦꯗꯤꯌꯦꯇꯔ ꯑꯣꯏꯕꯁꯤ ꯆꯨꯝꯕ꯭ꯔꯥ ꯂꯥꯟꯕ꯭ꯔꯥ ꯍꯥꯏꯕꯗꯨꯒꯤ ꯇꯣꯉꯥꯟꯕ ꯀꯣꯏꯁꯟ ꯑꯃ ꯆꯠꯈ꯭ꯔꯒ, ꯀꯩꯅꯣꯒꯤ ꯃꯤꯖꯣꯔꯥꯝꯒꯤ ꯀꯣ, ꯃꯈꯣꯏꯅ ꯂꯤꯗꯔꯅꯦꯅ ꯈꯟꯖꯔꯤꯕ ꯃꯤꯖꯣꯔꯥꯝꯒꯤ ꯆꯤꯐ ꯃꯤꯅꯤꯁꯇꯔꯅ ꯃꯅꯤꯄꯨꯔ ꯒꯣꯔꯃꯦꯟꯒ ꯋꯥꯔꯤ ꯁꯥꯟꯅꯗꯅ ꯑꯩꯈꯣꯏ ꯁꯤꯒꯨꯝꯕ ꯄꯤꯁ ꯄ꯭ꯔꯣꯁꯦꯁ ꯑꯃꯗ ꯄꯨꯔꯛꯅꯕ ꯃꯥꯁꯨ ꯁꯔꯨꯛ ꯌꯥꯅꯤ ꯀꯥꯏꯅ ꯍꯥꯏꯕꯁꯤꯗ, ꯀꯨꯀꯤ ꯖꯣ ꯀꯥꯡꯕꯨꯅ ꯃꯥ ꯉꯁꯤꯐꯥꯎꯗꯤ ꯕꯣꯏꯀꯣꯠꯃꯛꯇꯤ ꯇꯧꯔꯛꯇ꯭ꯔꯤꯕ꯫ ꯇꯧꯐꯝ ꯊꯣꯛꯏ꯫ ꯇꯁꯦꯡꯅ ꯍꯥꯏꯇꯥꯔꯗꯤ ꯃꯣꯏꯅ ꯄꯤꯈꯤꯕ ꯑꯜꯇꯤꯃꯦꯇꯝꯒꯤ ꯃꯇꯨꯡ ꯏꯟꯅ꯫ ꯑꯗꯨꯒ ꯇꯁꯦꯡꯅ ꯍꯥꯏꯇꯥꯔꯗꯤ ꯑꯩꯅ ꯎꯕ ꯃꯇꯝꯗꯗꯤ ꯒꯣꯔꯃꯦꯟꯒꯤꯁꯨ ꯌꯥꯝ ꯍꯩꯁꯤꯡꯅ ꯉꯁꯥꯏꯒꯤꯀꯣ, ꯀꯩꯅꯣ ꯈꯔ, ꯃꯥꯏꯁꯨ ꯈꯔ ꯀꯣ, ꯄꯣ ꯈꯔ ꯀꯣ, ꯁꯇ꯭ꯔꯪꯒꯤ ꯄꯣ ꯈꯔ ꯀꯥꯡꯕ ꯃꯥꯜꯂꯦꯕ ꯃꯁꯤ꯫ ꯃꯔꯝꯗꯤ ꯀꯩꯅꯣꯗ ꯉꯁꯥꯏꯒꯤ ꯀꯩꯅꯣ ꯑꯁꯤ ꯍꯦꯛ ꯇꯧꯔ ꯃꯇꯝꯗ ꯉꯁꯥꯏꯒꯤ ꯑꯩꯈꯣꯏꯒꯤꯀꯣ, ꯑꯗꯨꯒ ꯍꯧꯖꯤꯛ ꯑꯇꯣꯞꯄ ꯑꯃꯅ ꯍꯧꯖꯤꯛ ꯊꯥꯗꯣ ꯀꯥꯡꯕꯨꯁꯦ ꯋꯥ ꯌꯥꯝ ꯀꯟꯅ ꯉꯥꯡꯉꯛꯑꯦꯀꯣ꯫ ꯑꯗꯒꯤ ꯑꯃꯨꯛ ꯉꯔꯥꯡ ꯅꯍꯥꯟꯁꯦ ꯑꯩꯈꯣꯏꯒꯤ ꯀꯩꯅꯣꯗ ꯗꯦꯜꯂꯤꯗ ꯇꯧꯕ ꯃꯇꯝꯗ ꯉꯁꯥꯏꯒꯤꯀꯣ ꯄꯥꯏꯇꯦꯒ ꯀꯣꯝꯒ ꯁꯥꯖꯤꯜꯂꯝꯃꯦ ꯍꯥꯏꯗꯅ ꯉꯁꯥꯏꯒꯤꯀꯣ ꯄꯣꯠꯁꯦ ꯃꯌꯥꯝ ꯑꯃ ꯂꯥꯛꯏꯕ꯫ ꯑꯗꯒꯤ ꯑꯃꯨꯛ ꯅꯍꯥꯟꯃꯛ ꯑꯩꯈꯣꯏꯅ ꯄꯥꯎ ꯍꯥꯏꯐꯦꯠ ꯐꯪꯕ ꯃꯇꯝꯗ ꯄꯂꯦꯜꯗ ꯇꯧꯈ꯭ꯔꯤꯕꯁꯤꯡꯗꯣ ꯑꯩꯈꯣꯏꯅ ꯇꯥꯕꯗ ꯀꯩꯅꯣ ꯃꯣꯏ ꯃꯁꯦꯟ ꯀꯥꯞꯅꯔꯤꯗꯅ ꯍꯥꯏꯕꯗ, ꯑꯗꯨꯋꯥꯏꯗ ꯂꯩꯕ ꯃꯤꯁꯤꯡꯅ ꯍꯥꯏꯕꯗ, ꯃꯣꯏꯒꯤ ꯍꯥꯟꯅ ꯂꯩꯔꯝꯕ ꯈꯨꯟꯁꯤꯡꯁꯦ ꯂꯥꯟ ꯌꯥꯎ ꯌꯥꯗꯦ, ꯑꯗꯨꯅ ꯂꯥꯟ ꯌꯥꯎ ꯌꯥꯗꯕꯒꯤꯗꯃꯛꯇ ꯂꯥꯛꯑꯒ ꯃꯣꯏ ꯅꯣꯡꯃꯩ ꯀꯥꯞꯄꯕꯅꯤ꯫ ꯍꯥꯏꯗꯤ ꯃꯣꯏ ꯂꯥꯟꯁꯦ ꯌꯥꯎꯍꯟꯅꯅꯕ, ꯃꯤꯇꯩꯒꯤ ꯃꯊꯛꯇ ꯂꯥꯟ ꯌꯥꯎꯍꯟꯅꯅꯕ ꯁꯤꯟꯕꯅꯤ, ꯃꯗꯨꯗ ꯌꯥꯅꯔꯛꯇꯗꯅ ꯇꯧꯕꯅꯤ ꯍꯥꯏꯕꯒꯤ ꯄꯥꯎ ꯑꯃꯁꯨ ꯂꯥꯛꯏ꯫ ꯆꯨꯝꯕ꯭ꯔꯥ ꯂꯥꯟꯕ꯭ꯔꯥꯗꯤ ꯈꯪꯗꯦ, ꯑꯩꯈꯣꯏꯅ ꯁ꯭ꯄꯣꯠꯇ ꯆꯠꯂꯨꯗꯕꯅꯤꯅ꯫ ꯑꯗꯨꯅ ꯁꯤꯁꯨ ꯀꯩꯅꯣꯅꯦꯕ, ꯉꯁꯥꯏꯒꯤ ꯑꯩꯈꯣꯏꯒꯤ ꯇꯧꯔꯤꯕ ꯄꯣꯠꯁꯤꯗ ꯉꯁꯥꯏꯒꯤ ꯑꯩꯈꯣꯏ ꯀꯩꯅꯣ ꯍꯥꯏꯇꯥꯔꯦꯀꯣ, ꯃꯩ ꯏꯛꯄ ꯍꯥꯏꯕꯗꯣ, ꯉꯁꯥꯏꯒꯤ ꯑꯗꯨꯅꯦꯕ꯫ ꯃꯩꯁꯤ ꯏꯛꯑꯀꯥꯟꯗ ꯑꯆꯨꯝꯕꯅ ꯀꯩꯅꯣ, ꯑꯔꯥꯟꯕꯅ ꯀꯩꯅꯣꯁꯦ ꯈꯪꯉꯛꯀꯗꯣꯏꯅꯦꯕ꯫ ꯑꯗꯨꯅ, ꯑꯣꯖꯥ, ꯃꯇꯥꯡꯗꯨꯗ ꯑꯩ ꯑꯣꯖꯥꯒꯤ ꯋꯥꯐꯝꯗꯨꯒ ꯔꯤꯂꯦꯠ ꯇꯧꯅ ꯑꯩꯅ ꯋꯥꯍꯪ ꯑꯝꯇꯪ ꯊꯦꯠꯆꯅꯤꯡꯉꯤꯁꯦ, ꯍꯧꯖꯤꯛ ꯑꯣꯖꯥꯅ ꯊꯝꯕꯤꯔꯤꯕ ꯃꯌꯥꯝꯁꯦ, ꯍꯧꯖꯤꯛ ꯄꯨꯈꯠꯂꯛꯏꯕ ꯑꯅꯧꯕ ꯏꯅꯤꯁꯤꯌꯦꯇꯤꯞ ꯃꯌꯥꯝ ꯑꯃꯈꯛ, ꯃꯁꯤ ꯑꯩꯈꯣꯏ ꯆꯤꯐ ꯃꯤꯅꯤꯁꯇꯔꯅ ꯂꯧꯈꯠꯂꯛꯄ ꯏꯅꯤꯁꯤꯌꯦꯇꯤꯞ ꯃꯌꯥꯝꯁꯤ ꯃꯅꯤꯄꯨꯔꯗ ꯑꯩꯈꯣꯏꯒꯤ ꯍꯧꯖꯤꯛ ꯂꯩꯔꯤꯕ ꯀ꯭ꯔꯥꯏꯁꯤꯁꯁꯤ ꯔꯤꯖꯣꯜꯞ ꯇꯧꯅꯕ ꯍꯣꯠꯅꯔꯛꯄꯒꯤ ꯈꯣꯡꯊꯥꯡꯁꯤꯡꯅꯤ ꯑꯅ ꯎꯗꯣꯏꯔꯥ? ꯀꯃꯥꯏꯅ ꯎꯕꯤꯗꯣꯏꯅꯣ, ꯑꯣꯖꯥ? ꯃꯁꯤ ꯋꯥꯐꯝꯁꯦ꯫ ꯃꯁꯤ ꯑꯩ ꯁꯨꯃꯥꯏꯅ ꯍꯥꯏꯖꯒꯦ꯫ ꯔꯤꯖꯣꯜꯞ ꯇꯧꯕ ꯌꯥꯅꯅꯕ ꯀꯣ, ꯉꯁꯥꯏꯒꯤ ꯄꯣ ꯌꯦꯡꯉꯛꯄꯅꯦꯕ꯫ ꯑꯩꯗꯤ ꯑꯗꯨꯃꯥꯏꯅ ꯑꯩ ꯎꯖꯩ꯫ ꯃꯔꯝꯗꯤ ꯀꯩꯅꯣꯗ ꯅꯣꯡꯃꯗ ꯍꯦꯛꯇ ꯃꯁꯤ ꯂꯣꯏꯕ ꯁꯨꯡꯌꯥ ꯌꯥꯔꯣꯏ꯫ ꯑꯣꯀꯦ꯫ ꯃꯔꯝꯗꯤ ꯀꯩꯅꯣꯗ ꯉꯁꯥꯏꯒꯤ ꯑꯩꯈꯣꯏ ꯈꯪꯕ ꯇꯥꯏꯌꯦꯕ꯫ ꯈꯪꯕ ꯇꯥꯏꯗꯤ ꯀꯩꯅꯣꯀꯣ, ꯃꯣꯏ ꯃꯁꯦꯟꯁꯦ ꯀꯌꯥꯝ ꯃꯥꯟꯅꯕꯖꯥꯠꯅꯣ, ꯃꯥꯟꯅꯗꯕꯖꯥꯠꯅꯣ ꯍꯥꯏꯕꯁꯦ, ꯃꯁꯤ ꯇꯞ ꯇꯞꯅ ꯌꯦꯡꯉꯛꯄꯒꯤ ꯄꯣꯠ ꯑꯃꯅꯦꯕ꯫ ꯇꯁꯦꯡꯅ ꯍꯥꯏꯇꯥꯔꯗꯤ ꯃꯣꯏꯁꯨ ꯆꯍꯤ ꯑꯃ ꯀꯣ, ꯊꯥ ꯃꯦꯗꯒꯤ ꯍꯧꯈꯤꯕꯅꯤ, ꯍꯧꯖꯤꯛ ꯑꯥꯒꯁ ꯌꯧꯁꯜꯂꯦꯀꯣ꯫ ꯀꯨꯏꯔꯦ꯫ ꯀꯨꯏꯔꯛꯑꯕꯅꯤ, ꯃꯣꯏ ꯑꯥꯗꯁꯨ ꯑꯋꯥꯕ ꯂꯩꯔꯝꯒꯅꯤ꯫ ꯑꯗꯨꯅ ꯀꯌꯥꯝ ꯄꯥꯝꯃꯤꯕꯖꯥꯠꯅꯣ, ꯀꯌꯥꯝ ꯄꯥꯝꯗꯕꯖꯥꯠꯅꯣ ꯍꯥꯏꯁꯦ꯫ ꯑꯗꯩ ꯑꯇꯣꯞꯄ ꯑꯃꯅ ꯅꯍꯥꯟꯃꯛ ꯅꯨꯡꯉꯥꯏꯇꯦꯗꯅ, ꯖꯤꯔꯤꯗ ꯏꯔꯥꯡ ꯇꯧꯔꯦꯀꯣ꯫ ꯃꯅꯤꯄꯨꯔ ꯄꯨꯂꯤꯁ ꯆꯪꯕ ꯀꯥꯟꯗ ꯑꯁꯥꯝ ꯔꯥꯏꯐꯜꯅ "ꯁꯤꯗꯤ ꯑꯩꯈꯣꯏ ꯖꯒꯥꯅꯤ, ꯅꯣꯏ ꯆꯪꯉꯛꯀꯅꯨ" ꯀ ꯍꯥꯏꯕꯒꯨꯝꯕꯀꯣ꯫ ꯇꯥꯕ ꯌꯥꯝ ꯅꯨꯡꯉꯥꯏꯇꯕ ꯄꯣꯠ ꯈꯔ ꯂꯩꯕ꯫ ꯃꯁꯤꯗꯤ ꯑꯩꯅ ꯁꯨꯝ ꯈꯟꯕ ꯃꯇꯝꯗ ꯌꯥꯝ ꯍꯦꯟꯅ ꯗꯤꯕꯦꯠ ꯇꯧꯅꯔꯨꯗ꯭ꯔꯒꯁꯨ ꯃꯅꯨꯡꯗ ꯁꯨꯝ ꯑꯟꯗꯔꯁ꯭ꯇꯦꯟꯗꯤꯡ ꯂꯩꯅꯔꯒꯀꯣ, ꯃꯁꯤ ꯑꯩꯈꯣꯏꯅ ꯍꯥꯎꯁꯇꯒ ꯄꯪꯂꯥꯡ ꯂꯥꯡꯉꯒꯁꯨ ꯐꯠꯇꯕ ꯄꯣꯠ ꯈꯔ ꯂꯩꯔꯝꯒꯗ꯭ꯔꯥ ꯍꯥꯏꯅ ꯈꯜꯂꯦꯕ꯫ ꯑꯗꯣ ꯉꯁꯥꯏ ꯑꯃ ꯍꯥꯏꯕꯗ ꯑꯩꯅ ꯌꯥꯝ ꯌꯥꯅꯤꯡꯕ ꯑꯃ ꯌꯥꯎꯈꯤ꯫ ꯉꯁꯥꯏꯒꯤ 361ꯒꯤ ꯃꯇꯨꯡ ꯏꯟꯅ ꯉꯁꯥꯏꯒꯤ ꯑꯩꯈꯣꯏꯒꯤꯀꯣ, ꯉꯁꯥꯏꯒꯤ ꯑꯩꯈꯣꯏꯒꯤ ꯁꯤꯀ꯭ꯔꯦꯠ ꯁꯤꯇꯤꯡꯁꯦ, ꯃꯁꯤꯃꯗꯤ ꯑꯩꯗꯤ ꯗꯔꯀꯥꯔ ꯂꯩꯕ꯭ꯔꯥ ꯍꯥꯏꯅꯗꯤ ꯈꯜꯂꯤꯀꯣ꯫ ꯑꯗꯨ ꯍꯣꯏ, ꯌꯦꯡꯉꯁꯤ, ꯃꯣꯏ ꯑꯩ ꯁꯣꯏꯗꯅ ꯇꯧꯔꯛꯀꯅꯤ ꯈꯜꯂꯤ꯫ ꯃꯣꯏ ꯑꯃꯅꯁꯨ, ꯑꯣꯅꯔꯦꯕꯜ ꯆꯤꯐ ꯃꯤꯅꯤꯁꯇꯔꯅꯁꯨ ꯍꯧꯔꯛꯄ ꯃꯇꯝꯗ ꯑꯃꯈꯛꯇꯪꯗꯤ ꯍꯥꯏꯈꯤꯕ ꯃꯥꯜꯂꯦ, ꯑꯩꯈꯣꯏ ꯄꯨꯟꯅ ꯑꯃꯨꯛꯇꯪꯗꯤ ꯐꯝꯃꯤꯟꯅꯕꯒꯤ ꯑꯄꯥꯝꯕꯗꯨ ꯐꯣꯡꯗꯣꯛꯈꯤꯕ꯭ꯔꯥ ꯀꯩꯅꯣꯝ ꯇꯧꯋꯦꯕ꯫ ꯁꯤꯒꯨꯝꯕ ꯃꯊꯧ ꯇꯥꯏ꯫ ꯑꯗꯨꯒ ꯑꯩꯈꯣꯏꯅ ꯑꯣꯅꯔꯦꯕꯜ ꯆꯤꯐ ꯃꯤꯅꯤꯁꯇꯔꯗ ꯑꯩꯈꯣꯏꯅ ꯍꯥꯏꯖꯅꯤꯡꯕꯁꯤꯁꯨ, ꯑꯣꯄꯣꯖꯤꯁꯟꯒꯤꯁꯨ ꯃꯤ ꯃꯁꯤꯡ ꯌꯥꯝꯗꯦ ꯍꯥꯏꯔꯒꯁꯨꯀꯣ, ꯀꯟꯐꯤꯗꯦꯟꯁꯇꯤ ꯂꯧꯅꯤꯡꯉꯦ ꯍꯥꯏꯗꯤꯀꯣ, ꯑꯣꯄꯣꯖꯤꯁꯟꯁꯤ ꯇꯦꯛ ꯏꯟꯇꯨ ꯀꯟꯐꯤꯗꯦꯟꯁ ꯍꯥꯏꯁꯨ ꯃꯣꯏꯁꯨ ꯌꯥꯎꯔꯒ ꯉꯁꯥꯏꯒꯤꯀꯣ, ꯑꯩꯈꯣꯏꯒꯤ ꯀꯩꯅꯣꯁꯦ, ꯑꯩꯈꯣꯏꯒꯤ ꯃꯅꯨꯡꯗ ꯇꯨꯃꯤꯟꯅ ꯁꯤꯀ꯭ꯔꯦꯠ ꯁꯤꯇꯤꯡꯗꯗꯤ ꯃꯣꯏ ꯌꯦꯠꯅꯕ ꯈꯣꯠꯅꯕꯗꯣ ꯑꯩꯈꯣꯏꯅ ꯈꯪꯉꯨꯗꯧ ꯂꯩꯇꯦꯗꯅꯀꯣ꯫ ꯑꯗꯨꯅ ꯑꯗꯨꯒꯨꯝꯕ ꯑꯃ ꯇꯧꯔꯒ ꯄꯣꯠ ꯈꯔ ꯇꯧꯍꯟꯅꯤꯡꯉꯤ꯫ ꯃꯔꯝꯗꯤ ꯀꯩꯅꯣꯗ ꯑꯩꯈꯣꯏ ꯃꯅꯤꯄꯨꯔꯁꯦ ꯑꯩꯈꯣꯏ ꯀꯥꯏꯕ ꯌꯥꯗꯦ ꯍꯥꯏꯕꯒꯤ ꯄꯣꯠꯁꯦ, ꯁꯤꯃ ꯑꯩꯈꯣꯏꯅ ꯂꯥꯟꯗ ꯌꯥꯝ ꯁꯝꯅ ꯍꯥꯏꯔꯕꯗ ꯑꯩꯈꯣꯏ ꯍꯦꯛꯇ ꯊꯨꯒꯥꯏꯅꯗꯅꯀꯣ, ꯅꯪ ꯃꯥꯅ ꯍꯧꯔꯛꯏꯕ ꯂꯥꯟꯁꯦ ꯑꯩꯈꯣꯏꯅ ꯉꯝꯃꯦ ꯀꯥꯏꯅ ꯊꯥꯏꯅꯒꯤ ꯃꯑꯣꯡꯗꯨ ꯇꯧꯒꯗꯕ ꯅꯠꯇꯦꯕ꯫ ꯇꯁꯦꯡꯅ ꯍꯥꯏꯇꯥꯔꯒꯗꯤ ꯂꯥꯟ ꯍꯧꯔꯤꯕ ꯃꯤꯁꯤꯡꯁꯦ ꯈꯟꯗꯣꯛꯑꯒ ꯑꯩꯈꯣꯏꯗ ꯑꯗꯨꯝ ꯍꯥꯏ, ꯍꯦꯛ ꯍꯧꯕꯗꯤ ꯑꯗꯨꯝ ꯍꯥꯏꯕ, ꯑꯩꯈꯣꯏ ꯑꯝꯕꯥꯒꯤ ꯃꯥꯏꯀꯩꯗꯒꯤꯗꯤꯀꯣ, ꯄꯥꯔꯄꯤꯇ꯭ꯔꯦꯇꯔꯁꯤꯡꯁꯦ ꯗꯟꯗꯤ ꯄꯤꯕꯤꯌꯨ ꯍꯥꯏꯕꯁꯦ ꯁꯤꯅꯦꯕꯀꯣ꯫ ꯑꯗꯨꯅ ꯃꯔꯥꯜ ꯂꯩꯕꯁꯤꯡꯁꯦ ꯈꯟꯗꯣꯛꯑꯒ ꯀꯃꯥꯏꯅ ꯗꯟꯗꯤ ꯄꯤꯁꯤꯒꯦ, ꯃꯣꯏꯅ ꯃꯉꯛꯁꯦ ꯍꯥꯏꯒꯠꯇꯅꯕ ꯇꯧꯁꯤꯒꯦꯁꯦ ꯑꯗꯨꯅꯦꯕ꯫ ꯑꯗꯨꯕꯨ ꯄꯥꯔꯄꯤꯇ꯭ꯔꯦꯇꯔ ꯈꯟꯗꯣꯛꯄ ꯃꯇꯝꯗ ꯌꯥꯝ ꯂꯨꯔꯤꯁꯦ, ꯃꯈꯣꯏ ꯈꯛꯇꯪ ꯑꯣꯏꯔꯝꯒꯗ꯭ꯔꯥ, ꯑꯩꯈꯣꯏꯒꯤ ꯃꯔꯛꯇꯒꯤ ꯃꯤ ꯌꯥꯎꯔꯝꯒꯗ꯭ꯔꯥ ꯍꯥꯏꯕ ꯄꯣꯠꯁꯤꯅꯦꯕ ꯂꯨꯔꯤꯁꯦ꯫ ꯑꯗꯨꯅꯅꯦꯕ ꯑꯩꯈꯣꯏꯅ ꯅꯥꯔꯀꯣ ꯇꯦꯔꯣꯔꯤꯁꯀꯤ ꯍꯥꯏꯕ ꯀꯥꯟꯗ, "ꯑꯦ, ꯀꯤꯡ ꯄꯤꯟꯗꯤ ꯅꯣꯏ ꯇꯝꯄꯥꯛꯇ ꯂꯩꯔꯤꯕꯅꯤ" ꯀꯥꯏꯅ ꯃꯣꯏꯅ ꯈꯨꯝꯃꯛꯏꯁꯦ꯫ ꯑꯗꯨꯅ ꯃꯁꯤ ꯌꯥꯝ ꯂꯨꯕ ꯄꯣꯠ ꯑꯃꯅꯦ꯫ ꯑꯩꯈꯣꯏꯅ ꯇꯥꯕ ꯍꯦꯛ ꯄꯥꯏꯕ ꯃꯇꯝꯗ ꯑꯩꯅ ꯇꯧꯒꯦ ꯇꯧꯔꯨꯀꯣ, ꯑꯩꯒꯤ ꯅꯥꯀꯟꯗꯒꯤ ꯃꯤ ꯌꯥꯎꯔꯝꯕꯁꯨ ꯌꯥꯔꯤ ꯄꯣꯠꯅꯦꯕ꯫ ꯌꯥꯝ ꯁꯝꯅꯀꯣ, ꯑꯩꯒꯤ ꯀꯩꯅꯣ ꯌꯦꯠꯀꯤ ꯄꯥꯝꯕꯣꯝꯗꯣ ꯌꯥꯎꯔꯝꯃꯣꯅꯦ ꯁꯣꯝꯗꯀꯣ꯫ ꯑꯗꯨꯗꯤ ꯐꯔꯛ ꯇꯥꯕ ꯄꯣꯠꯅꯦꯕ꯫ ꯑꯗꯨꯅ ꯁꯤꯒꯤ ꯄꯣꯠꯁꯦ ꯌꯥꯝ ꯍꯩꯅ ꯆꯪꯗꯕ ꯌꯥꯗꯦꯕ꯫ ꯑꯣꯖꯥꯅ ꯍꯧꯖꯤꯛ ꯊꯝꯕꯤꯔꯤꯕꯁꯦ ꯌꯥꯝ ꯐꯖꯅ ꯑꯣꯖꯥꯒꯤ ꯄꯣꯏꯟꯠꯁꯦ ꯃꯌꯥꯝꯁꯦ ꯌꯥꯝ ꯆꯥꯎꯔꯥꯛꯅ ꯄꯨꯁꯜꯂꯛꯑꯀꯥꯟꯗ ꯌꯥꯝ ꯗꯤꯗꯛꯇꯤꯞꯂꯤ ꯄꯣꯠꯁꯦ ꯄꯨꯁꯜꯂꯛꯄꯒꯤ ꯃꯃꯤ ꯇꯥꯏ ꯑꯣꯖꯥꯀꯣ꯫ ꯑꯣꯖꯥꯅ ꯊꯝꯕꯤꯔꯤꯕ ꯋꯥꯐꯝꯁꯤꯗ ꯑꯩꯈꯣꯏꯅ ꯑꯦꯖ ꯑꯦ ꯚ꯭ꯌꯨꯋꯔ ꯑꯃ ꯑꯣꯏꯅꯀꯣ, ꯑꯩꯈꯣꯏ ꯃꯌꯥꯝ ꯑꯟꯗꯔꯁꯇꯦꯟ ꯇꯧꯖꯕ ꯌꯥꯕꯁꯤ ꯂꯣꯏꯁꯤꯜꯂꯛꯄ ꯀꯥꯟꯗ, ꯑꯩꯈꯣꯏꯒꯤ ꯃꯅꯤꯄꯨꯔꯒꯤ ꯆꯤꯐ ꯃꯤꯅꯤꯁꯇꯔꯅ ꯏꯅꯤꯁꯤꯌꯦꯇꯤꯞ ꯃꯌꯥꯝ ꯑꯃ ꯂꯧꯈꯠꯂꯤ, ꯂꯧꯈꯠꯂꯤꯕ ꯃꯌꯥꯝꯁꯦ ꯌꯥꯝ ꯀꯥꯜꯀꯨꯂꯦꯇꯤꯞ ꯑꯣꯏꯅ, ꯌꯥꯝ ꯁ꯭ꯇ꯭ꯔꯦꯇꯦꯖꯤꯛ ꯑꯣꯏꯅ ꯈꯣꯡꯊꯥꯡ ꯃꯌꯥꯝ ꯊꯥꯡꯒꯠꯂꯀꯥꯟꯗ ꯏꯁꯨꯁꯤ ꯔꯤꯖꯣꯜꯞ ꯇꯧꯅꯕ ꯈꯣꯡꯊꯥꯡꯁꯤꯡꯅꯤ ꯍꯥꯏꯕ ꯑꯃ꯫ ꯅꯥꯀꯜ ꯑꯃꯔꯣꯝꯗ ꯁ꯭ꯇꯦꯠ ꯑꯦꯁꯦꯝꯕ꯭ꯂꯤꯗ ꯍꯧꯖꯤꯛ ꯁꯦꯀ꯭ꯔꯦꯠ ꯁꯤꯇꯤꯡ ꯑꯃ ꯐꯝꯕꯒꯤ ꯋꯥꯐꯝꯁꯤ ꯈꯟꯅꯔꯛꯄ ꯃꯇꯝꯗ ꯃꯁꯤ ꯑꯦꯖ ꯑꯦ ꯄꯕ꯭ꯂꯤꯛ ꯑꯃ ꯑꯣꯏꯅ ꯅꯠꯇ꯭ꯔꯒ ꯌꯥꯝꯅ ꯂꯔꯅꯦꯗꯅꯤ, ꯂꯔꯅꯦꯗ ꯑꯣꯏꯕꯇ ꯅꯠꯇꯦ, ꯃꯅꯤꯄꯨꯔꯒꯤ ꯂꯤꯒꯦꯜ ꯀꯁꯇꯗꯤꯌꯟ ꯑꯃ ꯑꯣꯏꯔꯤꯕꯅꯤ꯫ ꯑꯩꯈꯣꯏ ꯑꯣꯖꯥꯒꯨꯝꯕ ꯑꯃꯅ ꯁꯦꯀ꯭ꯔꯦꯠ ꯁꯤꯇꯤꯡ ꯑꯃ ꯐꯝꯍꯟꯅꯤꯡꯕꯒꯤ ꯑꯄꯥꯝꯕ ꯐꯣꯡꯗꯣꯔꯛꯑꯀꯥꯟꯗ ꯍꯧꯖꯤꯛ ꯏꯁꯨꯁ ꯈꯔ ꯄꯨꯊꯣꯔꯛꯏꯕ, within the opposition and ruling. ꯑꯗꯒꯤ then ꯑꯃꯨꯛꯀ ꯍꯧꯖꯤꯛꯀꯤ ꯀ꯭ꯔꯥꯏꯁꯤꯁꯁꯤꯒꯤ ꯃꯥꯒꯤ ꯁꯣꯔꯁꯦꯁ ꯅꯠꯇ꯭ꯔꯒꯅ ꯃꯁꯤꯒꯤ ꯀꯣꯖꯦꯁ ꯌꯦꯡꯉꯛꯄ ꯃꯇꯝꯗ ꯀꯟꯐ꯭ꯌꯨꯖꯟ ꯃꯌꯥꯝ ꯑꯃ ꯂꯩꯕꯒꯤ ꯑꯦꯔꯤꯌꯥ ꯃꯌꯥꯝ ꯄꯨꯊꯣꯛꯄꯤꯔꯤ꯫ ꯁ꯭ꯋꯥꯏꯗ ꯑꯩꯅ ꯂꯥꯛꯆꯅꯤꯡꯉꯤꯁꯦ, ꯍꯧꯖꯤꯛ ꯑꯦꯁꯦꯝꯕ꯭ꯂꯤꯗ ꯂꯩꯔꯤꯕ ꯑꯩꯈꯣꯏꯒꯤ ꯑꯦꯁꯦꯝꯕ꯭ꯂꯤꯒꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔꯁꯤꯡꯁꯤꯒꯤ ꯃꯔꯛꯇ ꯀꯣꯟꯐꯤꯗꯦꯟꯁꯀꯤ ꯏꯁꯨ ꯑꯃ ꯂꯩꯕ꯭ꯔꯥ ꯍꯥꯏꯕꯁꯤꯅꯤ, between the ruling or opposition or between the ruling, ꯀꯔꯤ ꯍꯥꯏꯕꯤꯅꯤꯡꯉꯤ? ꯍꯥꯏꯖꯅꯤꯡꯗ꯭ꯔꯦ꯫ ꯍꯥꯏꯖꯅꯤꯡꯗ꯭ꯔꯦꯗꯤ ꯀꯩꯅꯣ, ꯑꯩꯈꯣꯏꯅ ꯍꯥꯏꯅꯤꯡꯕꯗꯤꯀꯣ, ꯂꯤꯗꯔ ꯑꯣꯐ the house ꯑꯃ ꯑꯣꯏꯅꯀꯣ, ꯉꯁꯥꯏꯒꯤ ꯑꯩꯈꯣꯏꯒꯤ ꯀꯩꯅꯣꯁꯦ, ꯀꯩꯅꯣꯅꯅꯦ, ꯑꯩꯈꯣꯏꯒꯤ ꯂꯤꯗꯔ ꯑꯣꯐ the ꯍꯥꯎꯁꯅꯅꯦ, ꯃꯌꯥꯝꯁꯦ ꯂꯣꯏꯅꯃꯛꯇ ꯑꯄꯤꯜ ꯑꯃ ꯇꯧꯍꯟꯖꯅꯤꯡꯉꯦꯕꯀꯣ꯫ ꯁꯨꯃꯥꯏꯅ ꯇꯧꯗꯅ ꯑꯩꯈꯣꯏ ꯄꯣꯖꯤꯁꯟꯁꯦ ꯌꯥꯝ ꯂꯨꯔꯦ꯫ ꯂꯨꯕ ꯍꯥꯏꯕꯨ ꯉꯁꯥꯏꯒꯤ ꯑꯣꯅꯔꯦꯕꯜ ꯆꯤꯐ ꯃꯤꯅꯤꯁꯇꯔ ꯐꯣꯡꯗꯣꯛꯈ꯭ꯔꯤꯗꯨꯅꯤꯀꯣ꯫ ꯁꯨ ꯑꯦꯛꯁꯇꯦꯟ ꯇꯧꯗ꯭ꯔꯦ, ꯑꯗꯨꯕꯨ ꯆꯠꯅꯔꯤ ꯍꯥꯏꯕꯁꯤ ꯌꯥꯝ ꯊꯤꯅ ꯂꯨꯕ ꯄꯣꯠ ꯑꯃꯅꯤ꯫ ꯃꯥꯅ ꯄꯤꯅꯤꯡꯉꯤꯕ ꯃꯦꯁꯦꯖ ꯑꯃꯁꯨ ꯂꯩꯔꯝꯒꯅꯦꯕ꯫ ꯁꯤꯒꯤ ꯃꯦꯁꯦꯖ ꯑꯩꯈꯣꯏ ꯈꯪꯕ ꯌꯥꯏ꯫ ꯑꯩꯈꯣꯏꯅ ꯑꯩꯈꯣꯏ ꯌꯦꯡꯕ ꯇꯥꯏꯕ꯫ ꯑꯗꯨꯅꯗꯤ ꯑꯩꯈꯣꯏ ꯑꯣꯅꯔꯦꯕꯜ ꯆꯤꯐ ꯃꯤꯅꯤꯁꯇꯔꯁꯀꯤ ꯄꯋꯥꯔꯁꯦ ꯑꯁꯨꯛꯀꯤ ꯃꯇꯤꯛ ꯁꯣꯟꯊꯍꯜꯂꯤꯁꯤ ꯀꯔꯤꯒꯤꯅꯣ? ꯍꯥꯏꯗꯤ ꯑꯩ ꯁꯣꯜꯂꯦ ꯍꯥꯏꯕꯁꯦ ꯍꯥꯏꯕ ꯍꯧꯅꯗꯦꯕ꯫ ꯍꯥꯏꯔꯛꯏꯁꯤꯅꯗꯤ ꯀꯔꯤꯒꯤꯅꯣꯗ, ꯀꯔꯤꯒꯨꯝꯕ ꯈꯔ ꯇꯧꯔꯛꯑꯣ ꯍꯥꯏꯕ ꯑꯣꯏꯔꯝꯕ ꯌꯥꯏ ꯀꯣ꯫ ꯉꯁꯥꯏꯒꯤ ꯂꯥꯎ ꯈꯣꯡꯕꯗꯤ ꯅꯠꯇꯕꯀꯣ꯫ ꯑꯗꯨ ꯑꯣꯏꯇꯥꯔꯒꯗꯤ, ꯃꯔꯝꯗꯤ ꯀꯩꯅꯣꯗ, ꯑꯩꯈꯣꯏꯒꯤ ꯃꯀꯣꯛꯁꯦ ꯄꯥꯔꯇꯤꯒꯤ ꯋꯥ ꯅꯠꯇꯕꯤꯗ ꯑꯩꯈꯣꯏꯒꯤ ꯃꯀꯣꯛꯁꯦ ꯀꯜꯍꯟꯕ ꯑꯃ ꯆꯪꯉꯦꯕ꯫ ꯅꯠꯇ꯭ꯔꯒꯅ ꯃꯣꯏꯅ ꯉꯝꯃꯦ ꯍꯥꯏꯇꯥꯔꯒꯅ ꯐꯔꯦ, ꯂꯣꯏ ꯂꯧꯊꯣꯛꯄꯤꯔꯣ, PR ꯆꯂꯥꯏꯔꯣ, ꯌꯦꯡꯅꯔꯁꯦꯕ ꯀꯣ꯫ ꯑꯗꯨ ꯑꯣꯏꯇꯥꯔꯒꯗꯤ ꯁꯦꯟꯇꯔꯒꯤ ꯍꯦꯟꯁꯦ ꯄꯨꯔꯥ ꯈꯪꯒꯅꯦꯕꯀꯣ꯫ ꯄꯣꯠꯅ ꯃꯣꯏꯅ ꯇꯧꯕ ꯈꯟꯅꯕꯅ ꯑꯩꯈꯣꯏ ꯃꯁꯦꯟ ꯈꯟꯅꯍꯟꯕ ꯀꯣ꯫ ꯃꯁꯤꯒꯤ ꯂꯧꯁꯤꯗꯒꯤ ꯑꯩꯈꯣꯏ ꯅꯥꯟꯊꯣꯛꯀꯗꯕꯅꯦ ꯀꯣ꯫ ꯃꯁꯤ ꯌꯥꯝ ꯁꯝꯅ ꯍꯥꯏꯔꯕꯗꯀꯣ, ꯃꯣꯏꯅ ꯇꯧꯔꯤꯁꯦ ꯊꯕꯛꯅ ꯃꯣꯏꯅ ꯇꯧꯕ ꯀꯣ, ꯑꯃꯣꯠꯄꯅ ꯑꯩꯈꯣꯏ ꯃꯁꯦꯟ ꯏꯟꯁꯤꯟꯅꯕ, ꯑꯩꯈꯣꯏ ꯃꯁꯦꯟ ꯅꯨꯡꯁꯤꯅꯍꯧꯗꯕ, ꯑꯗꯨꯒꯤ ꯄꯣꯠꯇꯨꯗꯤ ꯑꯩꯈꯣꯏ ꯇꯥꯍꯟꯕ ꯌꯥꯔꯣꯏ꯫ ꯑꯗꯨꯅ ꯑꯩꯈꯣꯏꯗꯤ ꯍꯥꯏꯖꯔꯤꯁꯤꯅꯀꯣ, ꯑꯩꯈꯣꯏꯗꯤ ꯌꯥꯝꯅ ꯂꯤꯔꯕ ꯁꯤꯚꯤꯂꯥꯏꯖꯦꯁꯟꯗ ꯕꯤꯂꯣꯡ ꯇꯧꯕ ꯒ꯭ꯔꯨꯞ ꯑꯃꯅꯤ꯫ ꯃꯗꯨꯒꯤ ꯑꯍꯩ ꯑꯁꯤꯡꯁꯦ ꯃꯁꯤ ꯑꯩꯈꯣꯏ ꯃꯣꯏꯗ ꯊꯦꯡꯅꯕ ꯇꯥꯏ꯫ ꯑꯩꯈꯣꯏꯗꯤꯀꯣ ꯃꯤꯈꯥ ꯄꯣꯜꯂꯛꯇꯕ ꯖꯥꯇꯤꯅꯤ꯫ ꯆꯍꯤ 7 ꯈꯨꯟꯗꯥꯛꯄꯗ ꯆꯍꯤ ꯈꯔ, ꯕ꯭ꯔꯤꯇꯤꯁꯅ ꯆꯍꯤ 100 ꯐꯥꯅ ꯑꯩꯈꯣꯏ ꯃꯣꯏ ꯃꯈꯥꯗ ꯊꯝꯕ ꯅꯠꯇꯦ꯫ ꯑꯗꯨ ꯏꯟꯗꯤꯌꯥ ꯍꯥꯏꯕ ꯄꯣꯠꯁꯤꯗꯤ ꯆꯍꯤ ꯀꯌꯥ ꯃꯤꯈꯥ ꯄꯣꯜꯂꯒ ꯂꯥꯛꯑꯦꯁꯦ ꯈꯪꯒꯗꯕꯅꯤ꯫ ꯑꯗꯨꯅ ꯑꯁꯤꯒꯨꯝꯕ ꯁꯤꯒꯤꯀꯣ ꯆꯥꯎꯊꯣꯛꯆꯕꯗꯨꯒ ꯂꯣꯏꯅꯅ ꯁꯤꯒꯤ ꯆꯥꯎꯊꯣꯛꯏꯕ, ꯆꯥꯎꯊꯣꯛꯄ ꯍꯥꯏꯇꯥꯔꯦꯀꯣ, ꯑꯩꯈꯣꯏ ꯃꯁꯤ ꯏꯁꯥꯁꯦꯀꯣ ꯆꯥꯎꯊꯣꯛꯆꯩꯕ ꯑꯩꯈꯣꯏꯁꯦ꯫ ꯇꯁꯦꯡꯅ ꯑꯩꯈꯣꯏꯁꯦ ꯃꯤꯈꯥ ꯄꯣꯟꯕ ꯍꯩꯇꯕꯅꯦ, ꯑꯩꯈꯣꯏ ꯆꯥꯎꯊꯣꯛꯆꯩꯕ꯫ ꯑꯗꯨꯅ ꯁꯤ ꯑꯣꯏꯕꯅꯤꯅ ꯑꯩꯈꯣꯏ ꯃꯣꯏꯅ ꯇꯧꯔꯤꯕ ꯂꯧꯁꯦ ꯑꯩꯈꯣꯏ ꯀꯃꯥꯏꯅ ꯅꯥꯟꯊꯣꯛꯁꯤꯒꯦ ꯍꯥꯏꯕꯁꯦ, ꯃꯁꯤ ꯑꯩꯈꯣꯏꯀꯣ ꯑꯣꯄꯣꯖꯤꯁꯟ ꯔꯨꯂꯤꯡ ꯅꯥꯏꯗꯅ ꯑꯩꯈꯣꯏ ꯇꯧꯁꯤ꯫ ꯑꯗꯨꯒ ꯑꯣꯅꯔꯦꯕꯜ ꯆꯤꯐ ꯃꯤꯅꯤꯁꯇꯔꯅ ꯍꯥꯏꯔꯤꯁꯦ ꯅꯪ ꯂꯥꯜꯂꯦ, ꯂꯥꯜꯂꯦ ꯍꯥꯏꯕꯗ ꯅꯠꯇꯅ, ꯇꯁꯦꯡꯅ ꯌꯥꯗꯕ ꯄꯣꯠ ꯑꯃ ꯍꯥꯏꯔꯤꯁꯦ ꯀꯔꯤꯒꯤꯅꯣ ꯍꯥꯏꯕꯁꯦ ꯑꯩꯈꯣꯏ ꯅꯩꯅꯕ ꯃꯇꯝ ꯌꯧꯔꯦꯕꯀꯣ꯫ ꯆꯤꯐ ꯃꯤꯅꯤꯁꯇꯔꯅ ꯌꯥꯗꯦ ꯍꯥꯏꯁꯦ ꯀꯩꯅꯣ ꯅꯩꯅꯁꯦ ꯍꯥꯏꯕꯅꯤ꯫ ꯑꯩ 1 ꯃꯤꯅꯤꯠ ꯔꯦꯁꯄꯣꯟꯁ ꯑꯃꯈꯛꯇꯪ ꯂꯧꯖꯍꯧꯒꯦ꯫ ꯍꯧꯖꯤꯛ ꯑꯩꯈꯣꯏ ꯑꯣꯖꯥꯅ ꯊꯝꯕꯤꯔꯛꯑꯕꯅꯤꯅ ꯃꯗꯨꯒ ꯃꯔꯤ ꯂꯩꯅꯅꯅꯤ꯫ ꯍꯟꯗꯛ ꯑꯣꯖꯥꯅ ꯍꯧꯖꯤꯛ ꯍꯥꯏꯔꯤ, ꯃꯅꯤꯄꯨꯔ ꯆꯤꯐ ꯃꯤꯅꯤꯁꯇꯔꯒꯤ ꯀꯣꯟꯐꯤꯗꯦꯟꯁ ꯑꯃ ꯑꯩꯈꯣꯏꯒꯤ ꯃꯦꯝꯕꯔ ꯃꯌꯥꯝꯁꯤꯗ, ꯏꯟꯀ꯭ꯂꯨꯗꯤꯡ ꯑꯣꯄꯣꯖꯤꯁꯟꯒꯤ ꯃꯦꯝꯕꯔ ꯃꯉꯥꯁꯤ ꯌꯥꯎꯅ ꯂꯧꯕ ꯑꯃ ꯆꯪꯉꯦꯅ꯫ ꯁꯤꯒ ꯌꯥꯝꯅ ꯃꯔꯤ ꯂꯩꯅꯅ ꯍꯥꯏꯇꯥꯔꯦ, ꯏꯃꯥꯒꯤ ꯃꯩꯔꯥꯅ ꯍꯟꯗꯛ ꯑꯦꯁꯦꯝꯕ꯭ꯂꯤ ꯃꯃꯥꯡꯗ ꯗꯤꯃꯥꯟ ꯑꯃꯈꯛ ꯇꯧꯈꯤ꯫ ꯑꯇꯣꯞꯄ ꯂꯨꯞ ꯈꯔ ꯌꯥꯎꯔꯀꯥꯟꯗ, ꯑꯩꯈꯣꯏ ꯄꯕ꯭ꯂꯤꯛꯀꯤ ꯄ꯭ꯂꯦꯠꯐꯣꯝ ꯑꯃ ꯁꯤꯖꯤꯟꯅꯔꯀꯥꯟꯗ ꯌꯥꯝ ꯆꯥꯎꯕ ꯗꯤꯃꯥꯟ ꯑꯃ ꯇꯧꯈꯤ꯫ ꯍꯟꯗꯛꯀꯤ ꯁ꯭ꯇꯦꯠ ꯑꯦꯁꯦꯝꯕ꯭ꯂꯤꯁꯤꯗ ꯔꯨꯂꯤꯡ ꯑꯃꯗꯤ ꯑꯣꯄꯣꯖꯤꯁꯟ ꯑꯅꯤꯃꯛꯀꯤ ꯑꯩꯈꯣꯏꯒꯤ ꯃꯣꯁꯟ ꯑꯣꯐ ꯀꯟꯐꯤꯗꯦꯟꯁ ꯑꯃ ꯂꯧꯒꯗꯧꯕꯅꯤ꯫ ꯑꯗꯨꯒ ꯃꯅꯤꯄꯨꯔꯒꯤ ꯍꯧꯖꯤꯛ ꯂꯤꯗꯔ ꯑꯣꯐ the house ꯂꯩꯔꯤꯁꯦ ꯁꯞꯄꯣꯔꯠ ꯇꯧꯋꯦ ꯍꯥꯏꯕꯁꯦ, ꯃꯁꯤꯒꯤ ꯁ꯭ꯇꯦꯞꯁꯦ ꯂꯣꯏꯅꯃꯛꯅ ꯁꯞꯄꯣꯔꯠ ꯇꯧꯋꯦ ꯍꯥꯏꯕꯒꯤ ꯋꯥꯐꯝꯁꯤ ꯑꯃ, ꯑꯔꯦꯞꯄ ꯑꯃ ꯂꯩꯒꯗꯧꯕꯅꯤ ꯍꯥꯏꯕꯒꯤ ꯃꯗꯨꯒꯤ ꯐꯤꯔꯦꯞꯇꯨ ꯂꯥꯛꯀꯗꯧꯕꯅꯤ ꯍꯥꯏꯗꯅ ꯗꯤꯃꯥꯟ ꯇꯧꯈꯤ꯫ ꯑꯣꯖꯥꯅ ꯍꯧꯖꯤꯛ ꯊꯝꯕꯤꯔꯤꯕ ꯋꯥꯐꯝꯁꯤꯒ ꯌꯥꯝ ꯃꯔꯤ ꯂꯩꯅꯔꯛꯄꯒꯤ ꯋꯥꯐꯝꯗꯨꯅꯤ꯫ ꯀꯔꯤ ꯍꯥꯏꯕꯤꯅꯤꯡꯉꯤ ꯑꯣꯖꯥ? ꯈꯤꯇꯪ ꯇꯦꯟꯅ꯫ ꯑꯩ ꯀꯩꯅꯣꯅꯦ, ꯍꯥꯏꯖꯒꯦ꯫ ꯑꯗꯨꯒꯗꯤ ꯈꯤꯇꯪꯗꯤ ꯈꯦꯠꯅꯔꯅꯤ꯫ ꯑꯩꯅꯅꯦ, ꯇꯦꯛ ꯏꯟꯇꯨ ꯀꯟꯐꯤꯗꯦꯟꯁ ꯍꯥꯏꯕꯗꯤ ꯀꯩꯅꯣꯗ, ꯍꯧꯖꯤꯛꯀꯤ ꯑꯗꯨꯃꯥꯏꯅ ꯃꯁꯤꯡ ꯊꯤꯅꯔꯒ ꯑꯩꯁꯦ ꯃꯌꯥꯝꯅ ꯌꯥꯔꯦ ꯍꯥꯏꯕ ꯅꯠꯇꯦꯀꯣ꯫ ꯍꯥꯏꯗꯤ ꯂꯣꯏꯅꯃꯛꯁꯦ ꯇꯦꯛ ꯏꯟꯇꯨ ꯀꯟꯐꯤꯗꯦꯟꯁ ꯍꯥꯏꯗꯤ ꯀꯩꯅꯣꯗ ꯋꯥꯔꯤ ꯁꯥꯟꯅꯕ ꯉꯝꯕꯒꯤ, ꯀꯣ, ꯋꯥꯔꯤ ꯁꯥꯟꯅꯅꯤꯡꯕꯒꯤ ꯋꯥꯈꯜ ꯐꯣꯡꯗꯣꯛꯑꯣ ꯍꯥꯏꯕꯅꯦ꯫ ꯍꯥꯏꯗꯤ ꯊꯥꯖꯕ ꯊꯝꯕꯤꯌꯨ ꯍꯥꯏꯕ꯫ ꯑꯣꯄꯣꯖꯤꯁꯟꯒꯤ ꯂꯤꯗꯔꯁꯦ ꯇꯦꯛ ꯏꯟꯇꯨ ꯀꯟꯐꯤꯗꯦꯟꯁ ꯍꯥꯏꯕꯗꯤ ꯀꯩꯅꯣꯗ, ꯀꯩꯅꯣ, ꯑꯩꯈꯣꯏꯒꯤ ꯀꯩꯅꯣꯁꯤ, ꯂꯤꯗꯔ ꯑꯣꯐ the ꯑꯣꯄꯣꯖꯤꯁꯟꯁꯤ ꯑꯩꯈꯣꯏ ꯀꯦꯕꯤꯅꯦꯠꯀꯤ ꯊꯥꯛꯅꯤꯗꯅ, ꯌꯥꯝ ꯆꯥꯎꯔꯕ ꯄꯣꯠ ꯑꯃꯅꯦꯕꯀꯣ꯫ ꯃꯁꯤꯗꯩꯁꯤꯗ ꯉꯁꯥꯏꯒꯤ ꯑꯩꯈꯣꯏꯒꯤꯀꯣ, ꯁꯨꯃꯥꯏꯅ ꯀꯩꯅꯣ ꯄ꯭ꯔꯣꯕ꯭ꯂꯦꯝ ꯑꯃ ꯊꯣꯛꯑꯦ꯫ ꯌꯥꯝ ꯁꯝꯅ ꯍꯥꯏꯔꯕꯗ ꯀꯩꯅꯣ ꯕꯥꯖꯄꯥꯏꯒꯤ ꯃꯇꯝꯗ ꯑꯣꯏꯔꯝꯒꯅꯤ, ꯀꯩꯅꯣꯗ ꯑꯩꯈꯣꯏꯒꯤ ꯀꯣ, ꯅ꯭ꯌꯨꯀ꯭ꯂꯤꯌꯔ ꯗꯤꯜ ꯇꯧꯅꯕ ꯃꯇꯝꯗ ꯀꯪꯒ꯭ꯔꯦꯁꯀ BJPꯁꯤ ꯄꯨꯟꯈꯤꯑꯕ꯫ ꯃꯔꯝꯗꯤ ꯀꯩꯅꯣꯗ ꯃꯁꯤ ꯅꯦꯁꯅꯦꯜ ꯏꯟꯇꯔꯦꯁꯅꯦꯅ ꯄꯨꯜꯂꯦꯕ꯫ ꯏꯟꯗꯤꯔꯥ ꯒꯥꯟꯙꯤꯒꯤ ꯃꯇꯝꯗ ꯑꯦꯇꯣꯝ ꯕꯣꯝ ꯀꯣ ꯄꯣꯈꯥꯏꯕ ꯃꯇꯝꯗ BJPꯅ ꯁꯞꯄꯣꯔꯠ ꯇꯧꯋꯦꯕ꯫ ꯁꯨꯃꯥꯏꯅ ꯇꯧꯗꯅ ꯃꯁꯤꯅꯦꯕ ꯑꯩꯈꯣꯏꯒꯤ ꯇꯦꯛ ꯏꯟꯇꯨ ꯀꯟꯐꯤꯗꯦꯟꯁ ꯍꯥꯏꯗꯤ ꯀꯩꯅꯣꯗ ꯂꯩꯕꯥꯛꯀꯤ ꯑꯔꯨꯕ ꯋꯥꯐꯝ ꯂꯥꯛꯄ ꯃꯇꯝꯗ ꯑꯣꯄꯣꯖꯤꯁꯟ ꯔꯨꯂꯤꯡ ꯈꯥꯏꯗꯅ ꯉꯁꯥꯏ ꯄꯨꯟꯁꯤꯟꯅꯕꯁꯦ꯫ ꯁꯨꯃꯥꯏꯅ ꯇꯧꯗꯅ ꯑꯩꯈꯣꯏꯒꯤ ꯃꯅꯤꯄꯨꯔꯁꯦ ꯀꯥꯏꯕ ꯌꯥꯕꯒꯤ ꯄꯣꯠ ꯂꯥꯛꯄ ꯃꯇꯝꯁꯤꯗꯗꯤ ꯄꯨꯟꯁꯤꯟꯅꯕꯤꯌꯣ ꯍꯥꯏꯕꯅꯤꯗ꯫ ꯑꯗꯨ ꯀꯪꯒ꯭ꯔꯦꯁꯁꯨ ꯈꯪꯉꯦꯕ꯫ ꯑꯩꯈꯣꯏꯅ ꯍꯥꯏꯖꯕꯗꯤ ꯄ꯭ꯔꯖꯥ ꯑꯩꯈꯣꯏ ꯃꯌꯥꯝꯁꯦ ꯄꯨꯟꯅ ꯈꯪꯃꯤꯟꯅꯔꯒ, ꯍꯥꯏꯗꯤꯀꯣ, ꯑꯗꯨꯅ ꯈꯪꯉꯦ, ꯑꯗꯥꯅ ꯈꯪꯉꯦ ꯍꯥꯏꯕ ꯅꯠꯇꯕ, ꯃꯦꯁꯦꯖ ꯑꯃꯗꯤ ꯄꯤꯔꯦ꯫ ꯃꯦꯁꯦꯖ ꯑꯃꯗꯤ ꯄꯤꯔꯦ꯫ ꯄꯤꯔꯕꯅꯤꯅ ꯀꯪꯒ꯭ꯔꯦꯁꯅ ꯆꯨꯝꯅ ꯈꯪꯉꯝꯕꯁꯨ ꯌꯥꯏ꯫ ꯑꯣꯅꯔꯦꯕꯜ ꯆꯤꯐ ꯃꯤꯅꯤꯁꯇꯔ, ꯀꯪꯒ꯭ꯔꯦꯁꯀꯤꯗꯤ ꯈꯪꯉꯛꯇꯅ ꯑꯗꯨ ꯀꯩꯅꯣ ꯍꯥꯏꯗꯨꯗꯤ ꯃꯤ ꯁꯦꯀ꯭ꯔꯦꯠ ꯁꯦꯁꯟ ꯇꯧꯁꯦ ꯍꯥꯏꯔꯤꯁꯤꯗꯤ꯫ ꯑꯁꯤ ꯌꯧꯅꯗꯤ ꯍꯥꯏꯒꯨꯝꯁꯦ ꯐꯠꯇꯕ ꯂꯩꯌꯦꯕ꯫ ꯃꯗꯨ ꯀꯩꯅꯣꯗ ꯃꯤ ꯐꯠꯇꯕ ꯍꯥꯏꯗꯤ, ꯏꯕꯨꯡꯉꯣ, ꯃꯤ ꯐꯠꯇꯕ ꯂꯩꯀꯣ, ꯀꯩꯅꯣꯗ, ꯀꯩꯅꯣ ꯐꯂꯥꯡ ꯅꯞꯄꯒ ꯇꯥꯔꯤꯀꯣ ꯍꯥꯏꯗꯨꯅꯦꯕ꯫ ꯀꯣꯡꯒ꯭ꯔꯦꯁꯅ ꯁꯦꯀ꯭ꯔꯦꯠ ꯁꯦꯁꯟ ꯑꯃ ꯐꯝꯁꯦ ꯍꯥꯏꯁꯦ, ꯍꯣꯏ꯫ ꯄꯣꯠ ꯈꯔ ꯈꯪꯕꯗꯒꯤ ꯍꯥꯏꯔꯛꯏꯅꯦꯕ꯫ Okay, okay. ꯑꯗꯨ ꯑꯣꯛꯄꯤꯌꯨ ꯍꯥꯏꯕꯅꯤꯗ꯫ ꯑꯣꯀꯦ, ꯑꯣꯖꯥ꯫ ꯑꯣꯀꯦ, then I'm ꯂꯥꯛꯆꯒꯦ꯫ ꯑꯣꯖꯥꯗ ꯂꯥꯛꯆꯒꯦ꯫ ꯑꯣꯖꯥ, ꯍꯧꯖꯤꯛꯀꯤ ꯁꯦꯟꯇ꯭ꯔꯦꯜ ꯒꯚꯔꯟꯃꯦꯟꯠꯀꯤ ꯑꯦꯇꯤꯆꯨꯠ ꯍꯥꯏꯕ ꯇꯥꯔꯦ, ꯃꯈꯣꯏꯅ ꯍꯧꯖꯤꯛ ꯏꯆꯦꯅꯁꯨ ꯊꯝꯕꯤꯔꯦ, then ꯀꯣꯡꯒ꯭ꯔꯦꯁꯀꯤ ꯑꯩꯈꯣꯏꯒꯤ ꯗꯦꯄꯨꯇꯤ CLPꯅ ꯅꯍꯥꯟ ꯄꯤꯈꯤꯕ ꯄ꯭ꯔꯦꯁ ꯕ꯭ꯔꯤꯐꯤꯡꯗꯁꯨ ꯑꯗꯨꯝ ꯍꯟꯖꯤꯟ ꯍꯟꯖꯤꯟ ꯍꯥꯏꯈ꯭ꯔꯦ꯫ ꯑꯩꯈꯣꯏꯒꯤ ꯁꯦꯟꯇ꯭ꯔꯦꯜ ꯒꯚꯔꯟꯃꯦꯟꯠꯀꯤ ꯍꯣꯝ ꯃꯤꯅꯤꯁꯇꯔꯅ ꯄꯤꯔꯤꯕ ꯃꯥꯒꯤ ꯚꯔꯖꯟꯁ ꯃꯌꯥꯝꯁꯦ, ꯗꯤꯐ꯭ꯔꯦꯟ ꯁ꯭ꯇꯦꯠꯃꯦꯟ ꯃꯌꯥꯝꯁꯤꯗ ꯏꯟꯀꯟꯁꯤꯁꯇꯦꯟꯁꯤ ꯑꯣꯏꯕ, ꯁꯝꯇꯥꯏꯝꯁ ꯀꯟꯇ꯭ꯔꯥꯗꯤꯛꯁꯟ ꯌꯥꯎꯕ, ꯅꯠꯇ꯭ꯔꯒꯅ ꯑꯩꯈꯣꯏꯒꯤ ꯄꯣꯠꯁꯤ, ꯚꯔꯖꯟꯁꯦ ꯁꯝꯇꯥꯏꯝꯁ ꯃꯅꯤꯄꯨꯔꯒꯤ ꯑꯩꯈꯣꯏ ꯆꯤꯐ ꯃꯤꯅꯤꯁꯇꯔ ꯅꯠꯇ꯭ꯔꯒ ꯒꯚꯔꯟꯃꯦꯟꯠꯁꯤꯅ ꯄ꯭ꯔꯖꯦꯟ ꯇꯧꯔꯤꯕ ꯃꯌꯥꯝꯁꯤꯒ ꯁꯝꯇꯥꯏꯝꯁ ꯃꯥꯟꯅꯕꯁꯨ ꯌꯥꯎꯏ, ꯃꯥꯟꯅꯔꯛꯇꯕꯁꯨ ꯌꯥꯎꯔꯤ꯫ ꯁ꯭ꯋꯥꯏꯒꯤ ꯑꯦꯔꯤꯌꯥꯁꯤꯗ ꯁꯦꯟꯇ꯭ꯔꯦꯜ ꯒꯚꯔꯟꯃꯦꯟꯠꯇ ꯃꯅꯤꯄꯨꯔꯒꯤ ꯏꯁꯨꯁꯦ ꯗꯤꯜ ꯇꯧꯕꯗ ꯗꯤꯐꯤꯀꯜꯇꯤ ꯈꯔ ꯊꯦꯡꯅꯕ꯭ꯔꯥ ꯍꯥꯏꯕꯒꯤ, ꯑꯗꯨꯒꯨꯝꯕ ꯍꯥꯏꯐꯦꯠ ꯃꯥꯟꯕ ꯄꯣꯠꯁꯤꯡ ꯂꯩꯕ꯭ꯔꯥ ꯑꯣꯖꯥ? ꯀꯔꯝꯍꯥꯏꯅ ꯌꯦꯡꯕꯤ, ꯑꯣꯖꯥꯅ ꯌꯦꯡꯕꯤ? ꯃꯁꯦ ꯑꯩ ꯇꯁꯦꯡꯅ ꯍꯥꯏꯇꯥꯔꯒꯗꯤ ꯉꯁꯥꯏ ꯑꯩꯈꯣꯏꯒꯤ ꯂꯤꯗꯔ ꯑꯣꯐ ꯑꯣꯄꯣꯖꯤꯁꯟꯅ ꯉꯁꯥꯏꯒꯤ ꯑꯩꯈꯣꯏꯒꯤ ꯑꯣꯅꯔꯦꯕꯜ ꯆꯤꯐ ꯃꯤꯅꯤꯁꯇꯔꯗꯀꯣ ꯄ꯭ꯔꯥꯏꯚꯦꯠ ꯃꯦꯝꯕꯔ ꯔꯤꯖꯣꯂꯨꯁꯟꯒꯤ ꯇꯥꯏꯞꯇ ꯑꯃ ꯊꯥꯡꯒꯠꯅꯕ ꯍꯣꯠꯅꯩꯀꯣ, ꯑꯩꯈꯣꯏ ꯁꯦꯀ꯭ꯔꯦꯠ ꯁꯦꯁꯟ ꯑꯝꯇ ꯐꯝꯕꯤꯌꯣꯅ꯫ ꯑꯗꯨꯃꯥꯏꯅ ꯇꯧꯗꯅ ꯑꯩꯈꯣꯏꯒꯤ ꯄꯦꯅꯦꯂꯤꯁꯁꯤꯡꯁꯤꯁꯨ ꯁꯦꯀ꯭ꯔꯦꯠ ꯁꯦꯁꯟ ꯑꯃ ꯗꯔꯀꯥꯔ ꯂꯩꯌꯦ꯫ ꯆꯨꯝꯗ꯭ꯔꯥ? ꯃꯔꯝꯗꯤ ꯀꯩꯅꯣꯗ ꯑꯩꯈꯣꯏꯒꯤ ꯃꯔꯨꯞ ꯗꯦꯕꯕ꯭ꯔꯇꯁꯤꯀꯣ ꯀꯣꯂꯦꯖꯇꯩ ꯍꯧꯃꯤꯟꯅꯔꯛꯄꯅꯤ꯫ ꯃꯥꯁꯨ ꯃꯥꯒꯤ ꯄ꯭ꯔꯣꯐꯦꯁꯟꯁꯤ ꯇꯣꯛꯊꯣꯛꯑꯒ ꯂꯩꯕꯥꯛꯀꯤꯗꯃꯛꯇꯅꯤ ꯆꯣꯡꯊꯣꯛꯏꯅꯤ꯫ ꯃꯩ ꯏꯛꯄꯁꯤ MACPꯗ ꯏꯛꯄ꯭ꯔꯥ ꯍꯥꯏꯅ ꯈꯟꯖꯩ ꯑꯩ꯫ MACPꯒꯤ ꯀꯩꯅꯣꯁꯦꯀꯣ, ꯃꯦꯅꯤꯐꯦꯁꯇꯣꯁꯦ ꯑꯩꯈꯣꯏ ꯂꯣꯀꯦꯜꯒꯤ ꯑꯣꯏꯕ ꯃꯦꯅꯤꯐꯦꯁꯇꯣꯅꯤ ꯃꯅꯤꯄꯨꯔꯒꯤꯗꯃꯛꯇ꯫ ꯑꯗꯨꯕꯨ ꯎꯄꯥꯏ ꯂꯩꯇꯕꯗꯒꯤ ꯍꯧꯖꯤꯛ ꯁꯦꯟꯇ꯭ꯔꯦꯜ ꯄꯥꯔꯇꯤ ꯑꯃꯗ ꯌꯥꯎꯔꯤ꯫ ꯉꯁꯥꯏ ꯑꯩꯅ ꯍꯥꯏꯖꯕꯗꯣ, ꯀꯪꯒ꯭ꯔꯦꯁꯀ BJPꯒ ꯐꯅꯌꯥꯝ ꯈꯠꯅꯔꯁꯨꯀꯣ, ꯏꯁꯨ ꯈꯔꯗ ꯄꯨꯟꯒꯦꯅꯦꯕ ꯃꯣꯏ ꯅꯦꯁꯅꯦꯜ ꯏꯁꯨꯗ꯫ ꯁ꯭ꯇꯦꯠꯁꯦ ꯅꯦꯁꯅꯦꯜ ꯏꯟꯇꯔꯦꯁ ꯌꯦꯡꯉꯛꯄ ꯃꯇꯝꯗ ꯁ꯭ꯇꯦꯠꯀꯤ ꯏꯟꯇꯔꯦꯁꯁꯦ ꯃꯥꯡꯉꯛꯀꯅꯦꯕ꯫ ꯑꯁꯤ ꯑꯩꯈꯣꯏ ꯈꯪꯉꯕ ꯄꯣꯠꯅꯦꯕ ꯁꯤꯀꯣ꯫ ꯑꯩꯈꯣꯏ ꯁꯥꯎꯕ ꯌꯥꯗꯦ꯫ ꯃꯔꯝꯗꯤ ꯃꯁꯤ ꯀꯩꯅꯣꯗ ꯄ꯭ꯔꯤꯊꯤꯕꯤꯒꯤ ꯑꯣꯏꯕ ꯂꯤꯆꯠꯅꯦꯕ ꯁꯤ꯫ ꯌꯥꯝ ꯁꯝꯅ ꯌꯥꯝ ꯆꯥꯎꯕ ꯏꯁꯨ ꯈꯔ ꯂꯥꯛꯄ ꯃꯇꯝꯗ ꯑꯩꯈꯣꯏ ꯇꯧꯋꯤ꯫ ꯍꯥꯀꯨꯝꯁꯨ ꯀꯣ, CAAꯒꯤ ꯃꯇꯥꯡꯗ ꯀꯩꯅꯣꯁꯦ, ꯐꯥꯏꯅꯦꯜ ꯁꯦꯁꯟ ꯂꯥꯛꯄ ꯃꯇꯝꯗ ꯀꯩꯅꯣ, ꯃꯣꯏꯒꯤ ꯀꯩꯅꯣꯅ ꯀꯣ, ꯑꯩꯈꯣꯏꯒꯤ ꯂꯤꯗꯔ ꯑꯣꯐ the ꯀꯩꯅꯣ, ꯁꯣꯔꯤ, ꯁ꯭ꯄꯤꯀꯔ ꯀꯩꯅꯣ, ꯆꯤꯌꯔꯃꯦꯟꯒ ꯀꯧꯁꯜꯂꯒ ꯃꯣꯏ ꯄꯨꯟꯅ ꯐꯝꯃꯤꯟꯅꯔꯒ ꯑꯩꯈꯣꯏ ꯁꯤꯒꯩ ꯌꯥꯅꯔꯁꯤꯀꯣ ꯍꯥꯏꯅ ꯇꯧꯔꯒ ꯌꯥꯅꯈꯤꯀꯣ, ꯈꯪꯉꯤꯀꯣ꯫ ꯑꯗꯨꯅꯦꯕ꯫ ꯑꯗꯨꯃꯥꯏꯅ ꯇꯧꯗꯅ ꯃꯁꯤꯒꯤ ꯄꯣꯠ ꯑꯃ ꯂꯩꯕ ꯃꯇꯝꯁꯤꯗ ꯉꯁꯥꯏ ꯑꯩꯈꯣꯏ ꯍꯥꯏꯁꯦ ꯍꯥꯏꯗꯣꯛꯄ ꯌꯥꯗꯕ ꯄꯣꯠꯁꯨ ꯂꯩꯔꯝꯒꯅꯤ꯫ ꯑꯗꯨꯒ ꯑꯩꯈꯣꯏꯒꯤꯗꯤꯀꯣ, ꯉꯁꯥꯏ ꯑꯩꯅ ꯍꯥꯏꯅꯤꯡꯕꯗꯤ ꯀꯩꯅꯣꯗ, ꯍꯧꯖꯤꯛꯀꯤ ꯁ꯭ꯇꯦꯠ ꯍꯥꯏꯕꯁꯦ ꯑꯁꯨꯛꯀꯤ ꯃꯇꯤꯛ ꯁꯣꯟꯈ꯭ꯔꯦꯕ꯫ ꯃꯔꯝꯗꯤ ꯀꯩꯅꯣꯗ, ꯍꯧꯖꯤꯛꯀꯤ ꯂꯩꯔꯤꯕ ꯏꯟꯗꯤꯌꯥꯒꯤ ꯀꯩꯅꯣꯁꯤꯅ, ꯀꯟꯁꯇꯤꯇ꯭ꯌꯨꯁꯟꯁꯤꯅ ꯁꯣꯜꯍꯜꯂꯦꯕ꯫ ꯍꯥꯏꯕꯗꯗꯤꯀꯣ, ꯑꯥꯔꯇꯤꯀꯜ 1ꯗꯔ ꯀꯩꯅꯣ ꯍꯥꯏꯔꯝꯒꯅꯤ, India is a union of state ꯍꯥꯏꯌꯦꯕꯀꯣ꯫ ꯑꯗꯒꯤ ꯍꯧꯖꯤꯛ ꯈꯥꯏꯕ ꯃꯇꯝꯗ ꯉꯁꯥꯏ ꯀꯟꯀꯔꯦꯟ ꯂꯤꯁ ꯂꯩꯔꯦ, ꯁ꯭ꯇꯦꯠ ꯂꯤꯁ ꯂꯩꯔꯦꯀꯣ, ꯑꯗꯒꯤ ꯑꯃꯨꯛ ꯌꯨꯅꯤꯌꯟ ꯂꯤꯁ ꯂꯩꯔꯦ꯫ ꯃꯁꯤ ꯐꯅꯌꯥꯝ ꯇꯧ ꯇꯥꯔꯒꯁꯨ ꯉꯁꯥꯏꯒꯤꯀꯣ ꯑꯃꯨꯛ ꯑꯃꯨꯛ ꯑꯦꯟꯀ꯭ꯔꯣꯁ ꯇꯧꯁꯜꯂꯛꯑꯦꯕ꯫ ꯍꯧꯖꯤꯛ ꯇꯧꯔꯤꯁꯤꯅꯤꯅꯦ, ꯍꯧꯖꯤꯛ ꯑꯩꯈꯣꯏ ꯃꯅꯤꯄꯨꯔꯗ ꯇꯧꯔꯤꯁꯦ ꯑꯩꯈꯣꯏꯒꯤ ꯍꯣꯝꯁꯦ ꯃꯣꯏꯅ ꯄꯥꯏꯔꯦꯅꯦ꯫ ꯍꯣꯝ ꯄꯥꯏꯕꯁꯦ ꯀꯔꯝ ꯀꯥꯟꯗ ꯄꯥꯏꯒꯗꯒꯦꯗ, ꯑꯥꯔꯇꯤꯀꯜ 355ꯒꯤ ꯃꯈꯥ ꯈꯛꯇꯗꯅꯤ ꯍꯣꯝ ꯈꯨꯠ ꯊꯤꯡꯖꯤꯟ ꯌꯥꯔꯤꯁꯦ꯫ ꯑꯗꯣ ꯂꯥꯎꯊꯣꯛꯄꯗꯗꯤ ꯃꯣꯏ ꯄꯥꯏꯗꯦ ꯍꯥꯏꯔꯤꯅꯦꯕ꯫ ꯑꯗꯨꯅ ꯑꯩꯈꯣꯏꯁꯤ ꯃꯣꯏꯅꯀꯣ ꯁꯥꯟꯅꯅꯤꯡꯕ ꯃꯑꯣꯡꯗ ꯁꯥꯟꯅꯕꯒꯨꯝꯕ, ꯌꯥꯝ ꯁꯝꯅ ꯍꯥꯏꯔꯕꯗ ꯑꯩꯈꯣꯏ ꯄ꯭ꯔꯖꯥ ꯈꯔꯗꯤ ꯑꯩꯈꯣꯏꯁꯦ ꯍꯧꯖꯤꯛ ꯏꯟꯗꯤꯌꯥꯅ ꯃꯅꯤꯄꯨꯔꯗ ꯇꯧꯔꯤꯁꯦ ꯃꯁꯤ ꯀꯩꯅꯣꯅꯦ ꯍꯥꯏꯔꯤꯕꯅꯤꯗꯅ, ꯍꯧꯖꯤꯛ ꯑꯩꯈꯣꯏꯁꯦ ꯅꯝꯂꯧ ꯂꯧꯔꯤꯕꯅꯤ ꯍꯥꯏꯔꯤꯕꯅꯤ, ꯃꯣꯏꯁꯦ ꯍꯧꯖꯤꯛ ꯀꯣꯂꯣꯅꯤꯌꯦꯜ ꯄꯋꯥꯔꯅꯦ ꯍꯥꯏꯔꯤꯕꯅꯦꯕ ꯑꯩꯈꯣꯏ ꯒ꯭ꯔꯨꯞ ꯈꯔꯅꯗꯤ꯫ ꯑꯗꯨꯒꯤ ꯃꯁꯛꯇꯨ ꯊꯣꯛꯂꯛꯄꯗꯧꯅ ꯇꯧꯔꯦ꯫ ꯑꯗꯣ ꯑꯗꯨꯃꯛꯇꯨꯗꯤ ꯑꯩꯈꯣꯏꯅ ꯁꯤꯒꯤ ꯄꯦꯅꯦꯜꯁꯤꯗ ꯅꯩꯅꯔꯨꯕꯗꯤ ꯐꯠꯇꯦꯕ, ꯑꯗꯨ ꯌꯧꯅ ꯄꯨꯊꯣꯛꯄꯗꯤ ꯐꯠꯇꯦ꯫ ꯑꯗꯨꯒ ꯇꯧꯕ ꯇꯥꯔꯒꯗꯤ ꯑꯩꯈꯣꯏꯒꯤ ꯀꯩꯅꯣꯅꯁꯨꯀꯣ, ꯑꯩꯈꯣꯏꯒꯤ ꯀꯩꯅꯣꯒꯤ ꯏꯃꯥꯅꯁꯨ ꯈꯪꯕꯤꯅꯤꯡꯉꯤꯗꯣ, ꯑꯁꯨꯛꯀꯤ ꯃꯇꯤꯛ ꯁꯣꯜꯂꯤ ꯁ꯭ꯇꯦꯠ ꯍꯥꯏꯕꯁꯦ꯫ ꯁꯤ ꯂꯣꯏꯅꯃꯛ ꯁ꯭ꯇꯦꯠ ꯂꯣꯏꯅꯃꯛꯅꯤ꯫ ꯑꯗꯨ ꯇꯣꯛꯈ꯭ꯔꯁꯤꯅ ꯍꯧꯖꯤꯛ ꯀꯩꯅꯣꯗ, ꯀꯩꯅꯣ, ꯗꯦꯜꯂꯤꯒꯤ ꯅꯠꯇ꯭ꯔꯥ? ꯗꯦꯜꯂꯤꯒꯤ ꯆꯤꯐ ꯃꯤꯅꯤꯁꯇꯔ ꯖꯦꯜ ꯊꯝꯖꯤꯜꯂꯤꯁꯤꯅꯤ, ꯏꯂꯦꯛꯇꯦꯠ ꯆꯤꯐ ꯃꯤꯅꯤꯁꯇꯔꯅꯤꯅꯦ꯫ ꯖꯔꯈꯥꯟꯒꯤ ꯆꯤꯐ ꯊꯝꯖꯤꯜꯂꯤꯅꯤ꯫ ꯃꯥꯁꯦ ꯀꯔꯞꯁꯟ ꯐꯅꯌꯥꯝ ꯇꯧꯈ꯭ꯔ ꯍꯧꯖꯤꯛ ꯃꯥꯒꯤ ꯄꯋꯥꯔꯁꯤ ꯂꯩꯔꯤꯉꯩꯗꯗꯤ, ꯉꯁꯥꯏꯒꯤꯀꯣ, ꯑꯣꯐꯤꯁ ꯃꯇꯝꯗꯗꯤ ꯃꯣꯏꯁꯦ ꯄꯥꯔꯂꯥꯃꯦꯟꯇꯔꯤ ꯄ꯭ꯔꯤꯚꯤꯂꯦꯖ ꯅꯠꯇ꯭ꯔꯒ ꯑꯦꯁꯦꯝꯕ꯭ꯂꯤꯒꯤ ꯀꯩꯅꯣ ꯄ꯭ꯔꯤꯚꯤꯂꯦꯖ ꯂꯩꯗꯅ, ꯂꯩ, ꯂꯩ꯫ ꯄ꯭ꯔꯤꯚꯤꯂꯦꯖꯁꯦ ꯉꯥꯛꯂꯛꯇ꯭ꯔꯕꯅꯦꯕ꯫ ꯑꯗꯩ ꯀꯩꯅꯣꯁꯦ ꯑꯩꯈꯣꯏ ꯂꯥꯂꯨ ꯄ꯭ꯔꯁꯥꯗ ꯌꯥꯗꯕꯁꯤ ꯖꯦꯜ ꯊꯝꯃꯛꯏꯕꯅꯦꯕ, ꯆꯤꯐ ꯃꯤꯅꯤꯁꯇꯔ ꯑꯣꯏꯅ꯫ ꯍꯥꯏꯗꯤ ꯉꯁꯥꯏꯒꯤꯀꯣ ꯄꯋꯥꯔꯁꯤ ꯆꯂꯥꯏꯅꯕ ꯍꯣꯠꯅꯔꯛꯄ ꯃꯇꯝꯁꯤꯗ꯫ ꯑꯗꯨꯅ ꯁꯤꯒꯨꯝꯕ ꯃꯌꯥꯝꯁꯤ ꯃꯁꯤ ꯎꯔꯕꯅꯤ꯫ ꯑꯗꯨꯅ ꯑꯩꯈꯣꯏ ꯃꯁꯤ ꯈꯪꯅ ꯑꯩꯈꯣꯏ ꯍꯤꯡꯅꯅꯕ ꯍꯣꯠꯅꯕ ꯇꯥꯏꯌꯦꯕ ꯑꯩꯈꯣꯏꯁꯦ꯫ ꯍꯧꯖꯤꯛꯁꯦ ꯑꯃꯨꯛ ꯍꯥꯏꯔꯒꯅ ꯋꯥꯔꯜꯒꯤ ꯁ꯭ꯇꯦꯖꯇ ꯍꯦꯛꯇ ꯌꯦꯡꯉꯁꯤꯅꯦ꯫ ꯑꯃꯦꯔꯤꯀꯥꯅ ꯇꯧꯔꯤꯉꯩ ꯂꯣꯏ ꯆꯨꯝꯃꯤꯁꯤꯗꯤ꯫ ꯌꯨꯀ꯭ꯔꯦꯟꯗ, ꯕꯪꯒ꯭ꯂꯥꯗꯦꯁ ꯇꯧꯔꯤꯁꯤꯗꯤ꯫ ꯕꯪꯒ꯭ꯂꯥꯗꯦꯁ ꯍꯧꯖꯤꯛ ꯁꯂꯥꯛ ꯁꯥꯔꯤꯁꯤꯗꯤ꯫ ꯁꯂꯥꯛ ꯁꯥꯔꯤ꯫ ꯀꯩꯅꯣꯅ, ꯔꯁꯤꯌꯥꯅ ꯍꯥꯏꯖꯔꯤꯁꯤ ꯌꯨꯀ꯭ꯔꯦꯟꯗ ꯀꯣ, ꯅꯣꯏ ꯅꯥꯇꯣꯗ ꯌꯥꯎꯅꯨ ꯍꯥꯏꯕꯅꯦꯕ꯫ ꯅꯦꯇꯣ ꯍꯥꯏꯁꯤꯗꯤ ꯃꯤꯒꯤ ꯀꯩꯅꯣ ꯋꯥꯔꯜ ꯄꯋꯥꯔꯅꯦ꯫ ꯉꯁꯥꯏꯒꯤ ꯃꯥꯒꯤꯀꯣ ꯃꯤꯂꯤꯇꯔꯤꯒꯤ ꯒ꯭ꯔꯨꯞ ꯑꯃꯅꯦꯕ꯫ ꯑꯗꯣ ꯍꯧꯖꯤꯛ ꯑꯦꯛꯁꯤꯁ ꯑꯅꯤ ꯂꯩꯔꯝꯕꯗꯒꯤ ꯑꯦꯛꯁꯤꯁ ꯑꯃ ꯇꯣꯛꯈ꯭ꯔꯕꯅꯤ꯫ ꯑꯁꯤ ꯃꯇꯝꯗ ꯑꯃꯦꯔꯤꯀꯥꯅ ꯅꯥꯇꯣꯁꯦ ꯄꯪꯇꯧꯗ ꯇꯧ, ꯃꯤ ꯌꯦꯅꯈꯥꯗꯨꯗ ꯄꯨꯁꯜꯂꯛꯏꯕꯅꯤ꯫ ꯃꯥꯅꯤ꯫ ꯅꯠꯇ꯭ꯔ ꯃꯤ ꯈꯠꯅ ꯍꯧꯔꯛꯏꯅꯦꯕ꯫ ꯑꯗꯨꯒ ꯑꯃꯨꯛ ꯈꯠꯅꯕ ꯃꯇꯝꯗꯅ ꯄꯨꯔꯥ ꯃꯇꯦꯡꯗꯤ ꯄꯥꯡꯗꯦ꯫ ꯉꯁꯥꯏꯒꯤ ꯂꯥꯟꯁꯤ ꯇꯧꯕ ꯌꯥꯅꯕ ꯄꯩꯁꯥ ꯄꯤꯁꯜꯂꯅꯤ, ꯅꯣꯡꯃꯩ ꯄꯤꯁꯜꯂꯤꯅꯦꯕ ꯅꯕꯥꯅꯤ ꯍꯥꯠꯅꯧ ꯍꯥꯏꯅ꯫ ꯉꯁꯥꯏ ꯑꯩꯈꯣꯏ ꯁꯤ ꯇꯧꯔꯤꯁꯤꯅꯤꯅꯦ, ꯀꯨꯀꯤꯒ ꯃꯤꯇꯩꯒ ꯍꯥꯠꯅꯍꯜꯂꯤꯁꯤꯅꯦ ꯍꯧꯖꯤꯛ꯫ ꯅꯠꯇ꯭ꯔꯥ? ꯑꯃꯦꯔꯤꯀꯥ ꯍꯥꯏꯗꯨꯗꯤ ꯑꯩꯈꯣꯏ ꯌꯥꯎꯒꯦ ꯍꯥꯏꯔꯤꯗꯤ꯫ ꯃꯥꯅꯦ, ꯃꯣꯏ ꯌꯥꯎꯒꯦ ꯍꯥꯏꯖꯤꯜꯂꯛꯏꯅꯦꯕ꯫ ꯑꯗꯨꯅ ꯃꯁꯤ ꯑꯩꯈꯣꯏ ꯈꯪꯐꯝ ꯆꯪꯉꯦꯕ꯫ ꯇꯁꯦꯡꯅ ꯍꯥꯏꯇꯥꯔꯒꯗꯤ ꯑꯩꯈꯣꯏꯅ ꯀꯥꯎꯔꯣꯏꯗꯣꯏꯁꯦ, ꯃꯅꯤꯄꯨꯔ ꯍꯥꯏꯕ ꯂꯩꯕꯥꯛꯁꯦ ꯆꯤꯡ ꯇꯝ ꯑꯅꯤ ꯄꯨꯜꯂꯒ ꯂꯩꯃꯤꯟꯅꯔꯛꯄ ꯑꯅꯤꯅ ꯁꯥꯕ ꯂꯩꯕꯥꯛꯅꯦꯕ꯫ ꯑꯗ ꯁꯤꯗꯩꯁꯤꯗ ꯂꯩꯔꯤꯕ ꯃꯁꯤꯡꯁꯤꯗꯀꯣ, ꯑꯃꯨꯛꯅ ꯑꯋꯥꯡꯒꯤ ꯀꯥꯡꯕꯨꯒ ꯑꯃꯨꯛ ꯈꯠꯅꯍꯜꯂꯤ, ꯍꯧꯖꯤꯛꯅ ꯃꯈꯥꯒꯤ ꯀꯥꯡꯕꯨꯒ ꯑꯃꯨꯛꯀ ꯈꯠꯅꯍꯜꯂꯤ꯫ ꯃꯁꯤ ꯑꯩꯈꯣꯏ ꯈꯠꯅꯕ ꯁꯨꯡꯌꯥ ꯌꯥꯔꯣꯏꯗꯕ ꯄꯣꯠꯅꯦꯕ꯫ ꯑꯗꯨꯅꯅꯦ ꯑꯩꯈꯣꯏꯅ ꯄꯥꯔꯄꯤꯇ꯭ꯔꯦꯇꯔ ꯊꯤꯗꯣꯛꯁꯤꯁꯦ꯫ ꯁꯤ ꯇꯧꯔꯤꯉꯩꯁꯤꯗ ꯑꯩꯈꯣꯏ ꯃꯅꯤꯄꯨꯔꯒꯤ ꯍꯧꯖꯤꯛ ꯌꯦꯡꯉꯨꯅꯦ, ꯄꯦꯇ꯭ꯔꯣꯂꯤꯌꯝ ꯊꯣꯛꯑꯦ ꯍꯥꯏꯔꯦꯀꯣ, ꯌꯨꯔꯥꯅꯤꯌꯝ ꯊꯣꯛꯑꯦ ꯍꯥꯏꯔꯦ꯫ ꯑꯩꯈꯣꯏꯗ ꯂꯩꯔꯤꯕ ꯀꯩꯅꯣ ꯃꯌꯥꯝꯁꯦ, ꯃꯤꯅꯔꯦꯜ ꯔꯤꯁꯣꯔꯁ ꯃꯌꯥꯝꯁꯦ ꯑꯝꯇ ꯂꯩꯔꯝꯗ꯭ꯔꯗꯤ ꯀꯃꯥꯏꯅ ꯇꯧꯅꯤ? ꯍꯧꯖꯤꯛ ꯀꯥꯏꯗ ꯄꯨꯒꯦ ꯈꯪꯄꯣꯟꯇꯦ꯫ ꯂꯝꯕꯦꯟ ꯇꯣꯉꯥꯟꯅ ꯁꯦꯝꯈ꯭ꯔꯕꯅꯤ꯫ ꯃꯁꯤ ꯑꯩꯈꯣꯏꯅ ꯌꯦꯡꯗꯕ ꯌꯥꯗꯕ ꯈꯔ ꯂꯩ꯫ ꯑꯗꯩ ꯂꯥꯎꯔꯕꯁꯨ ꯂꯩꯇꯦ꯫ ꯄꯦꯅꯦꯜ ꯈꯔꯗꯁꯨ ꯑꯩꯗꯤ ꯏꯔꯥꯡ ꯍꯧꯔꯛꯄ ꯃꯇꯝꯗꯁꯨ ꯈꯔ ꯅꯩꯅꯈ꯭ꯔꯕ ꯍꯥꯏꯅ ꯈꯜꯂꯦꯕꯀꯣ꯫ ꯃꯣꯏꯅ ꯇꯧꯔꯤꯁꯤ ꯀꯔꯤꯒꯤꯅꯣ? ꯑꯩꯈꯣꯏ ꯃꯤꯅꯔꯦꯜ ꯔꯤꯁꯣꯔꯁꯁꯤ ꯌꯦꯡꯉꯒ ꯑꯩꯈꯣꯏ ꯈꯟꯅꯍꯜꯂꯤꯕ꯭ꯔꯥ ꯍꯥꯏꯕꯒꯤ ꯄꯣꯠꯁꯦ ꯃꯁꯤ ꯂꯥꯛꯈ꯭ꯔꯕꯅꯦꯕ꯫ ꯑꯗꯨꯅ ꯃꯁꯤꯒꯤ ꯄꯣꯠꯁꯤ ꯂꯩꯔꯤꯉꯩꯁꯤꯗ ꯑꯩꯈꯣꯏꯅ ꯎꯗꯕ ꯄꯣꯠ ꯈꯔ ꯂꯩꯔꯦ ꯍꯧꯖꯤꯛꯀꯣ꯫ ꯃꯔꯝꯗꯤ ꯀꯩꯅꯣꯗ ꯂꯝꯕꯦꯟꯁꯤ ꯇꯣꯉꯥꯟꯅ ꯁꯦꯝꯈꯤꯕꯗꯤ ꯀꯔꯤ ꯄꯨꯊꯣꯛꯀꯦꯁꯨ ꯈꯪꯗ꯭ꯔꯦ꯫ ꯍꯥꯟꯅꯗꯤ ꯏꯝꯐꯥꯜ ꯐꯥꯎꯔ ꯆꯠꯂꯝꯕꯅꯤꯅ ꯂꯣꯏ ꯀꯟꯇ꯭ꯔꯣꯜ ꯇꯧꯕ ꯉꯝꯃꯤ꯫ ꯍꯧꯖꯤꯛ ꯑꯩꯈꯣꯏ ꯀꯟꯇ꯭ꯔꯣꯜꯒꯤ ꯋꯥꯡꯃꯗ ꯆꯠꯈ꯭ꯔꯦꯕ꯫ ꯑꯗꯨꯅ ꯁꯤꯒꯤ ꯄꯣꯠꯁꯤ ꯂꯩꯕꯅꯤꯅ ꯃꯁꯤ ꯉꯁꯥꯏ ꯑꯩꯈꯣꯏꯅ ꯍꯥꯏꯖꯩꯁꯦ ꯌꯥꯝꯅꯀꯣ ꯁꯦꯀ꯭ꯔꯦꯠ ꯁꯦꯁꯟ ꯐꯝꯕ ꯃꯊꯧ ꯇꯥꯏ꯫ ꯑꯩꯈꯣꯏ ꯄꯦꯅꯦꯂꯤꯁꯁꯤꯡꯁꯤꯁꯨ ꯁꯦꯀ꯭ꯔꯦꯠ ꯒ꯭ꯌꯥꯟ ꯇꯥꯃꯤꯟꯅꯕ ꯃꯊꯧ ꯇꯥꯏ꯫ ꯃꯔꯝꯗꯤ ꯀꯩꯅꯣꯗ ꯑꯩꯈꯣꯏꯒꯤ ꯏꯊꯧꯁꯤ ꯀꯔꯤꯅꯣ ꯍꯥꯏꯕꯗ ꯉꯁꯥꯏꯒꯤ ꯑꯩꯈꯣꯏꯒꯤ ꯁꯣꯁꯥꯏꯇꯤ ꯍꯥꯏꯇꯥꯔꯦꯀꯣ, ꯑꯩꯈꯣꯏꯒꯤ ꯁꯣꯁꯥꯏꯇꯤ, ꯑꯩꯈꯣꯏꯒꯤ ꯁꯤꯚꯤꯂꯥꯏꯖꯦꯁꯟꯁꯦ ꯑꯩꯈꯣꯏꯒꯤ ꯃꯈꯥ ꯀꯩꯅꯣꯁꯦ ꯁꯨꯝ ꯁꯥꯡꯊꯅ, ꯀꯩꯅꯣ ꯃꯄꯨꯡ ꯐꯥꯅ ꯑꯩꯈꯣꯏ ꯂꯩꯅꯅꯕ ꯍꯣꯠꯅꯕꯁꯦ, ꯃꯁꯤ ꯑꯩꯗꯤ ꯃꯁꯤ ꯑꯩꯈꯣꯏ ꯄꯦꯅꯦꯂꯤꯁ ꯂꯣꯏꯅꯃꯛꯀꯤ ꯑꯩꯗꯤ ꯃꯊꯧꯅꯦꯅ ꯈꯟꯖꯩ꯫ ꯑꯣꯀꯦ, ꯑꯣꯖꯥ꯫